येन तस्मै श्रीगुरुवे नमः। कर्मणि वाधिकारस्ते मा फलेषु कदाचन। मा कर्मफलहेतुर्भूर्मा ते सङ्गोऽस्त्वकर्मणि। ꯃꯍꯥꯔꯥꯖ, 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 ꯚꯥꯔ ꯁꯦꯅꯥꯄꯇꯤ꯫ ꯍꯥꯏꯌꯨ ꯂꯥꯟꯃꯤ, ꯀꯩꯗꯧꯔꯕ? ꯍꯥꯏꯌꯨꯅꯦ, ꯀꯤꯖꯧ, ꯀꯩꯗꯧꯔꯕ? ꯚꯥꯔ ꯁꯦꯅꯥꯄꯇꯤꯗꯣ ꯉꯁꯤ ꯑꯌꯨꯛ ꯑꯉꯟꯕꯒꯤ ꯄꯨꯡꯐꯝꯁꯤꯗ ꯊꯋꯥꯏ ꯌꯥꯎꯗ꯭ꯔꯕ꯫ ꯀꯔꯤ ꯍꯥꯏꯕ? ꯊꯋꯥꯏ ꯌꯥꯎꯗ꯭ꯔꯕ ꯍꯛꯆꯥꯡ ꯑꯣꯏꯅ ꯅꯅꯥꯏ ꯑꯩꯈꯣꯏꯅ ꯐꯪꯖꯔꯦ꯫ ꯀꯤꯖꯧꯕꯨ ꯊꯋꯥꯏ ꯌꯥꯎꯗ꯭ꯔꯕ ꯍꯛꯆꯥꯡ ꯑꯣꯏꯅ ꯂꯩꯔꯝꯂꯕ? ꯍꯥꯏꯌꯨ ꯂꯥꯟꯃꯤ, ꯃꯐꯝ ꯀꯗꯥꯏꯗ ꯃꯇꯧ ꯀꯔꯝꯅ ꯅꯈꯣꯏꯅ ꯊꯦꯡꯅꯔꯛꯄ? ꯃꯔꯤꯛ ꯆꯨꯝꯅ ꯇꯝꯃꯨ꯫ ꯁꯤꯕ, ꯁꯤ꯫ ꯀꯔꯤ ꯋꯥꯅꯣꯅꯦ, ꯃꯪꯒꯤ ꯊꯧꯗꯣꯛꯀꯨꯝꯅ? ꯏꯁ, ꯂꯣꯏꯔꯦꯗꯅ꯫ ꯀꯤꯖꯧ, ꯀꯔꯤ ꯄꯥꯎꯅꯣꯅꯦ ꯏꯆꯦꯅ ꯇꯥꯔꯤꯕꯁꯤꯕꯣ? ꯇꯞꯊꯈꯣ ꯁꯨꯗꯦꯁꯅꯥ꯫ ꯃꯔꯤ ꯃꯈꯣꯡ ꯄꯨꯝꯅꯃꯛ ꯑꯃꯨꯛꯇꯗꯤ ꯃꯌꯦꯛ ꯁꯦꯡꯅ ꯇꯥꯈꯤꯁꯤ꯫ ꯃꯈꯥ ꯍꯥꯏꯌꯨ ꯂꯥꯟꯃꯤ꯫ ꯃꯍꯥꯔꯥꯖ, ꯅꯅꯥꯏ ꯑꯩꯈꯣꯏꯅ ꯊꯦꯡꯅꯖꯔꯛꯄ ꯃꯐꯝꯗꯤ ꯃꯖꯥ ꯏꯕꯦꯝꯃꯒꯤ ꯅꯔꯇꯁꯥꯂꯥꯗ꯫ ꯏꯆꯥꯒꯤ ꯅꯔꯇꯁꯥꯂꯥꯗ, ꯎꯠꯇꯔꯥꯒꯤ ꯅꯔꯇꯁꯥꯂꯥꯗ꯫ ꯁꯩꯔꯟꯙꯤꯅꯤ, ꯃꯤꯅꯥꯏ ꯅꯨꯄꯤ꯫ ꯅꯪꯅ ꯀꯞ ꯂꯥꯎꯗꯅ ꯗꯔꯕꯥꯔ ꯑꯁꯤꯗ ꯋꯥꯀꯠꯆꯕ ꯇꯥꯕꯤꯅꯕ ꯀꯅꯥꯁꯨ ꯌꯥꯎꯗꯦ꯫ ꯆꯠꯂꯣ, ꯅꯪꯒꯤ ꯅꯄꯨꯔꯣꯏꯕ ꯒꯟꯙꯔꯕ ꯃꯉꯥꯗꯨꯗ ꯋꯥꯀꯠꯆꯔꯨ, ꯆꯠꯂꯣ꯫ ꯁꯩꯔꯟꯙ꯭ꯔꯤꯅꯤ꯫ ꯊꯕꯛ ꯑꯁꯤ ꯁꯩꯔꯟꯙ꯭ꯔꯤꯅꯤꯒꯤ ꯈꯨꯠ ꯌꯥꯎꯐꯝ ꯊꯣꯛꯏ꯫ ꯁꯨꯗꯦꯁꯅꯥ, ꯆꯞ ꯆꯥꯕ ꯑꯔꯦꯞꯄ ꯈꯪꯍꯧ ꯎꯍꯧꯕ ꯂꯩꯇ꯭ꯔꯤꯉꯩꯗ ꯁꯩꯔꯟꯙ꯭ꯔꯤꯅꯤꯗ ꯃꯔꯥꯜ ꯍꯨꯟꯗꯣꯛ꯫ ꯃꯄꯨꯔꯣꯏꯕ ꯂꯩꯕ ꯅꯨꯄꯤ ꯑꯃꯒꯤ ꯃꯐꯝꯗ ꯑꯃꯨꯛꯈꯛꯇꯁꯨ ꯅꯠꯇꯅ ꯑꯅꯤꯔꯛ ꯂꯪꯖꯕ ꯌꯥꯗꯦ꯫ ꯐꯔꯦ, ꯃꯇꯥꯡ ꯑꯁꯤꯗ ꯁꯩꯔꯟꯙ꯭ꯔꯤꯅꯤꯒꯤ ꯈꯨꯠ ꯌꯥꯎꯏ ꯍꯥꯏꯅꯁꯨ ꯈꯜꯂꯁꯤ꯫ ꯑꯗꯨꯕꯨ ꯃꯥꯒꯤ ꯀꯔꯤ ꯃꯔꯥꯜ ꯂꯩ? ꯌꯥꯎꯔꯝꯕ ꯊꯣꯛꯂꯒꯁꯨ ꯀꯤꯖꯣꯛꯅ ꯍꯪꯂꯨꯕ ꯋꯥꯍꯪꯒꯤ ꯄꯥꯎꯈꯨꯝ ꯄꯤꯔꯛꯄꯅꯤ꯫ ꯍꯥꯏꯌꯨ ꯂꯥꯟꯃꯤ꯫ ꯇꯥꯛꯄꯤꯌꯨ ꯃꯍꯥꯔꯥꯖ꯫ ꯃꯈꯥꯗꯤ ꯀꯩꯗꯧꯔꯕ? ꯁꯦꯅꯥꯄꯇꯤ ꯀꯔꯝꯅ ꯂꯩꯔꯝꯕ? ꯚꯔ ꯁꯦꯅꯥꯄꯇꯤꯅ ꯑꯣꯏꯔꯝꯕ ꯐꯤꯕꯝ ꯑꯗꯨꯗꯤ꯫ ꯀꯔꯤꯅꯣ? ꯅꯪꯅ ꯅꯁꯥ ꯅꯤꯛꯂꯤꯕ, ꯏꯄꯥ ꯄꯥꯈꯠꯂꯤꯕꯗꯨꯕꯨ, ꯍꯥ? ꯍꯥꯏꯌꯨ, ꯃꯈꯥ ꯀꯩꯗꯧꯔꯕ? ꯃꯖꯥ ꯏꯕꯦꯝꯃꯒꯤ ꯅꯔꯇꯁꯂꯥ ꯁꯤꯠ ꯁꯦꯡꯕꯒꯤ ꯊꯧꯗꯥꯡ ꯄꯨꯖꯔꯤꯕꯤ ꯅꯅꯥꯏ ꯅꯨꯄꯤꯁꯤꯡꯅ ꯅꯔꯇꯁꯂꯥ ꯁꯤꯠ ꯁꯦꯡꯅꯕ ꯆꯠꯆꯔꯨꯕ ꯃꯇꯝꯗ ꯎꯄꯗ꯭ꯔꯣꯞ ꯑꯁꯤ ꯏꯍꯥꯟ ꯍꯥꯟꯅ ꯊꯦꯡꯅꯖꯔꯛꯄ꯫ ꯏꯆꯥ ꯎꯠꯇꯣꯔꯥꯒꯤ ꯅꯔꯇꯁꯂꯥ ꯋꯥꯏ ꯁꯤꯠꯄꯤꯁꯤꯡꯅ ꯀꯔꯝꯅ ꯊꯦꯡꯅꯔꯛꯄ ꯍꯥꯏꯌꯨ꯫ ꯃꯍꯥꯔꯥꯅꯤ ꯏꯕꯦꯝꯃ, ꯑꯉꯛꯄꯒꯤ ꯃꯁꯛꯅꯤ, ꯑꯉꯛꯄꯒꯤ ꯃꯁꯛꯅꯤ꯫ ꯃꯖꯥ ꯏꯕꯦꯝꯃꯒꯤ ꯅꯔꯇꯁꯂꯥ ꯄꯨꯝꯇꯦꯛ ꯇꯦꯛꯂꯦ꯫ ꯁꯤꯕ, ꯁꯤꯕ, ꯁꯤꯕ꯫ ꯅꯔꯇꯁꯂꯥꯒꯤ ꯃꯆꯥꯛ ꯃꯊꯨꯝ ꯑꯇꯦꯛ ꯑꯀꯥꯏ ꯄꯨꯝꯅꯃꯛ ꯄꯨꯂꯞꯅ ꯄꯩꯈꯠꯇꯨꯅ ꯊꯝꯂꯒ ꯈ꯭ꯋꯥꯏꯒꯤ ꯃꯇꯣꯟ ꯑꯗꯨꯗ, ꯏꯁ! ꯑꯉꯛꯄꯅꯤ ꯃꯍꯥꯔꯥꯖ, ꯑꯉꯛꯄꯅꯤ꯫ ꯚꯔ ꯁꯦꯅꯥꯄꯇꯤꯒꯤ ꯍꯛꯆꯥꯡ ꯑꯗꯨ ꯃꯆꯦꯠ ꯃꯆꯦꯠ, ꯍꯛꯆꯥꯡ ꯑꯗꯨꯁꯨ ꯃꯆꯦꯠ ꯃꯆꯦꯠ ꯇꯥꯔꯕ꯫ ꯍꯛꯆꯥꯡ ꯃꯆꯦꯠ ꯃꯌꯥꯝꯗꯨ ꯐꯤ ꯃꯌꯣꯒꯨꯝ ꯇꯥꯁꯤꯜꯂꯒ ꯂꯩꯔꯝꯕꯅꯤ ꯃꯍꯥꯔꯥꯖ꯫ ꯆꯤꯛꯅ ꯆꯥꯏꯅ ꯉꯝꯗꯅ ꯃꯤꯌꯥꯝ ꯍꯧꯗꯨꯅ ꯌꯦꯡꯅꯍꯧꯔꯤ꯫ ꯂꯥꯟꯃꯤ, ꯃꯐꯝ ꯑꯗꯨꯗ ꯉꯝ ꯃꯊꯧ ꯁꯨꯅ ꯇꯤꯜꯂꯅꯕ ꯄꯥꯎ ꯄꯤꯈꯣ꯫ ꯆꯠꯂꯣ! ꯁꯅꯥ ꯌꯥꯊꯪ ꯃꯍꯥꯔꯥꯖ꯫ ꯃꯍꯥꯔꯥꯖ, ꯇꯥꯔꯤꯕ ꯄꯥꯎ ꯑꯁꯤꯕꯨ, ꯃꯍꯥꯔꯥꯖ꯫ ꯍꯥꯀꯨ, ꯂꯦꯡꯁꯤꯟꯕꯤꯔꯛꯎ꯫ ꯑꯆꯨꯝꯕ ꯄꯥꯎꯅꯤ, ꯊꯥꯀꯨꯔ꯫ ꯑꯆꯨꯝꯕ ꯄꯥꯎꯅꯤ꯫ ꯈꯪꯗ꯭ꯔꯦ, ꯊꯥꯀꯨꯔ꯫ ꯀꯔꯤ ꯀꯔꯝꯕ ꯊꯧꯑꯣꯡꯅꯣ ꯈꯪꯗ꯭ꯔꯦ꯫ ꯃꯠꯁꯄꯇꯤ, ꯊꯕꯛ ꯑꯁꯤ ꯏꯆꯝ ꯆꯝꯕ ꯀꯅꯥꯒꯨꯝꯕ ꯑꯃꯒꯤ ꯊꯕꯛ ꯅꯠꯇꯦ ꯍꯥꯏꯕꯁꯤ ꯊꯧꯑꯣꯡ ꯃꯇꯥ ꯑꯁꯤꯅ ꯃꯌꯦꯛ ꯁꯦꯡꯅ ꯇꯥꯛꯂꯤ꯫ ꯆꯨꯝꯃꯤ, ꯊꯥꯀꯨꯔꯅ ꯇꯥꯛꯄꯤꯕ꯫ ꯑꯆꯝꯕ ꯑꯃꯗꯤ ꯑꯣꯏꯐꯝ ꯊꯣꯛꯇ꯭ꯔꯦ꯫ ꯃꯍꯥꯔꯥꯖ꯫ ꯂꯨꯔꯤꯕꯗꯤ ꯊꯥꯀꯨꯔ, ꯃꯈꯥ ꯇꯥꯔꯛꯄꯗ ꯔꯥꯖ꯭ꯌ ꯑꯁꯤꯗ ꯃꯍꯥꯛ ꯑꯗꯨꯒꯤ ꯈꯨꯠ ꯆꯪꯂꯛꯇꯨꯅ ꯃꯈꯥ ꯇꯥꯕ ꯎꯄꯗ꯭ꯔꯣꯞ ꯊꯣꯔꯛꯀꯗ꯭ꯔꯥ ꯍꯥꯏꯕꯁꯤ꯫ ꯑꯃꯨꯛꯇ ꯇꯞꯊꯕꯤꯈꯣ꯫ ꯃꯗꯨꯒꯤꯗꯃꯛꯇꯤ ꯆꯤꯡꯅꯅꯤꯡꯉꯥꯏ ꯑꯣꯏꯗꯦ, ꯃꯍꯥꯔꯥꯖ꯫ ꯃꯔꯝꯗꯤ ꯃꯍꯥꯛ ꯑꯗꯨꯅ ꯕꯤꯔꯥꯠ ꯃꯍꯥꯔꯥꯖꯕꯨ ꯈꯨꯗꯨꯝ ꯆꯜꯂꯒꯦ ꯑꯃꯗꯤ ꯃꯠꯁ ꯔꯥꯖ꯭ꯌꯕꯨ ꯅꯩꯈꯥꯏꯔꯒꯦ ꯈꯜꯂꯕꯗꯤ ꯉꯔꯥꯡ ꯑꯍꯤꯡ ꯑꯗꯨꯃꯛꯇꯗ ꯈꯨꯠ ꯊꯥꯔꯝꯕ ꯌꯥꯕꯅꯤ꯫ ꯑꯗꯨꯕꯨ ꯃꯈꯥ ꯇꯥꯔꯝꯗꯅ ꯕꯔ ꯁꯦꯅꯥꯄꯇꯤꯗꯃꯛ ꯈꯇꯝꯅꯅ ꯈꯨꯠ ꯊꯥꯔꯝꯕ ꯑꯁꯤꯅꯗꯤ ꯃꯍꯥꯛ ꯑꯗꯨ ꯙꯔꯃ ꯌꯥꯎꯗꯕ ꯃꯤ ꯑꯃꯗꯤ ꯅꯠꯇ꯭ꯔꯦ, ꯃꯍꯥꯔꯥꯖ꯫ ꯆꯨꯝꯃꯤ, ꯊꯥꯀꯨꯔ꯫ ꯊꯥꯀꯨꯔꯅ ꯇꯥꯛꯄꯤꯕꯁꯤꯅ ꯆꯨꯝꯒꯅꯤ꯫ ꯁꯤꯕꯁꯤ꯫ ꯊꯥꯀꯨꯔ꯫ ꯃꯍꯥꯔꯥꯖ꯫ ꯍꯧꯖꯤꯛꯁꯤ ꯀꯝꯗꯧꯕ? ꯊꯧꯔꯝ ꯄꯨꯝꯅꯃꯛꯀꯤ ꯃꯃꯥꯡꯗ ꯕꯔ ꯁꯦꯅꯥꯄꯇꯤꯒꯤ ꯑꯟꯇꯤꯝ ꯁꯪꯁꯀꯥꯔ ꯃꯍꯥꯔꯥꯖ, ꯃꯍꯥꯔꯥꯅꯤ ꯑꯅꯤꯅ ꯃꯥꯡ ꯊꯥꯗꯨꯅ ꯄꯥꯡꯊꯣꯛꯄꯤꯕ ꯇꯥꯕꯅꯤ, ꯃꯍꯥꯔꯥꯖ꯫ ꯑꯆꯨꯝꯕꯅꯤ, ꯊꯥꯀꯨꯔ꯫ ꯊꯥꯀꯨꯔ, ꯑꯩꯒꯤ ꯏꯄ꯭ꯋꯥꯗꯣ ꯅꯥꯄꯜ ꯆꯥꯎꯏ꯫ ꯙꯔꯃ ꯕꯤꯆꯥꯔ ꯍꯥꯏꯕꯗꯨ ꯈꯔꯗꯤ ꯋꯥꯠꯂꯤ꯫ ꯑꯗꯨꯃꯛꯄꯨ ꯊꯥꯀꯨꯔ, ꯃꯍꯥꯔꯥꯅꯤ ꯏꯕꯦꯝꯃ꯫ ꯏꯁꯥꯒꯤ ꯏꯔꯦꯝꯈꯥꯛ ꯍꯥꯏꯕꯗꯨ ꯑꯣꯏꯕꯅꯤꯅ ꯂꯩꯄꯥꯛ ꯃꯃꯥꯡꯗ ꯃꯀꯥ ꯐꯣꯡꯅ ꯇꯦꯡꯊꯥꯗ꯭ꯔꯕꯁꯨ ꯊꯃꯣꯏꯗꯗꯤ ꯀꯞꯇꯕ ꯌꯥꯗꯦ꯫ ꯏꯃꯤꯠꯁꯤꯗ ꯄꯤꯔꯥꯡ ꯆꯤꯟꯊꯔꯛꯀꯅꯨ ꯌꯥꯗꯦ꯫ ꯔꯥꯅꯤ꯫ ꯐꯠꯇꯦ ꯈꯪꯂꯕ ꯏꯄ꯭ꯋꯥ ꯃꯍꯥꯛꯀꯤ ꯇꯨꯕꯨꯝ ꯅꯥꯝꯃ ꯀꯦꯜꯍꯟꯅꯤꯡꯗꯦ꯫ ꯊꯧꯗꯣꯛ ꯑꯁꯤꯒꯤ ꯂꯪꯂꯥ ꯂꯪꯖꯤꯜ ꯑꯗꯨꯇꯗꯤ ꯈꯪꯅꯤꯡꯏ꯫ ꯂꯃꯟꯃꯛ ꯈꯨꯝꯕ ꯉꯝꯗ꯭ꯔꯒꯁꯨ ꯃꯁꯛ ꯑꯗꯨꯇꯗꯤ ꯈꯪꯅꯤꯡꯈ꯭ꯔꯦꯗꯀꯣ꯫ ꯇꯞꯊꯕꯤꯈꯣ, ꯔꯥꯅꯤ꯫ ꯃꯍꯥꯔꯥꯅꯤ ꯏꯕꯦꯝ꯫ ꯉꯔꯥꯡ, ꯉꯁꯤ, ꯍꯌꯦꯡ, ꯃꯇꯝ ꯑꯍꯨꯝ ꯑꯁꯤꯗ ꯐꯣꯡꯕ ꯉꯝꯗ꯭ꯔꯕ ꯃꯤꯑꯣꯏꯕꯒꯤ ꯄꯨꯟꯁꯤꯒꯤ ꯄꯥꯈꯣꯡ ꯑꯗꯨ ꯄꯨꯟꯁꯤꯒꯤ ꯈꯣꯡꯆꯠ ꯑꯁꯤꯅ ꯅꯣꯡꯃ ꯅꯠꯇ꯭ꯔꯒ ꯅꯣꯡꯃꯗꯤ ꯊꯥ ꯊꯥꯖꯗꯅ ꯄꯥꯎꯈꯣꯡ ꯐꯣꯡꯂꯛꯄ ꯃꯤꯑꯣꯏꯕ ꯑꯩꯈꯣꯏꯗ ꯌꯥꯎꯗꯕ ꯅꯠꯇꯦ ꯃꯍꯥꯔꯥꯖ꯫ ꯇꯍꯥ ꯇꯍꯥꯕꯤꯒꯅꯨ, ꯃꯇꯝ ꯑꯗꯨ ꯉꯥꯏꯕꯤꯕ ꯇꯥꯕꯅꯤ ꯃꯍꯥꯔꯥꯖ꯫ ꯁꯨꯗꯦꯁꯅ, ꯅꯪꯒꯤ ꯅꯧꯄꯥ ꯑꯗꯣ ꯑꯩꯒꯤꯁꯨ ꯏꯁꯦꯟ ꯅꯨꯄꯥꯅꯤ꯫ ꯑꯗꯨꯒꯤꯁꯨ ꯃꯊꯛꯇ ꯑꯩꯒꯤ ꯌꯦꯠ ꯊꯪꯕ ꯄꯥꯝꯕꯣꯝ꯫ ꯊꯃꯣꯏ ꯑꯁꯦ ꯃꯆꯦꯠ ꯇꯥꯅ ꯊꯤꯟꯒꯥꯏꯔꯕ ꯆꯩꯅꯥ ꯐꯪꯕ ꯇꯥꯔꯕꯁꯨ, ꯃꯇꯝ ꯃꯇꯝꯒꯤ ꯑꯍꯥꯟ ꯑꯀꯣꯟ ꯅꯥꯏꯅ ꯊꯕꯛ ꯆꯠꯁꯤ꯫ ꯑꯃꯨꯛꯇ ꯇꯞꯊꯕꯤꯈꯣ ꯃꯍꯥꯔꯥꯖ꯫ ꯃꯤꯑꯣꯏꯕꯁꯤꯡꯅ ꯑꯆꯨꯝꯕ ꯂꯝꯕꯤꯗ ꯚꯒꯋꯥꯟꯒꯤ ꯃꯈꯣꯡ ꯊꯝꯕꯥꯜ ꯐꯪꯖꯅꯕꯒꯤ ꯃꯍꯨꯠꯇ ꯑꯔꯥꯟꯕ ꯂꯝꯕꯤꯗ ꯃꯁꯥꯒꯤ ꯃ꯭ꯔꯤꯇꯨ ꯃꯁꯥꯅ ꯁꯦꯝꯖꯩ꯫ ꯃꯁꯤꯃꯛꯇꯤ ꯄꯨꯛꯅꯤꯡ ꯀꯧꯕ ꯃꯍꯥꯛꯅ ꯊꯣꯛꯍꯟꯕ ꯉꯥꯛꯇꯅꯤ꯫ ꯃꯔꯝ ꯑꯗꯨꯅ ꯄꯨꯛꯅꯤꯡ ꯐꯥꯊꯕꯤꯌꯨ, ꯋꯥꯈꯜ ꯆꯥꯅꯤꯡ ꯇꯥꯅ ꯈꯟꯊꯕꯤꯌꯨ꯫ ꯃꯤꯑꯣꯏꯕꯒꯤ ꯄꯨꯛꯅꯤꯡ ꯀꯧꯕ ꯇꯨꯔꯦꯟ ꯑꯁꯦ ꯇꯣꯔꯕꯥꯟ ꯆꯥꯡꯖꯧ ꯂꯩꯇꯦ, ꯄꯟꯊꯨꯡ ꯂꯩꯇꯦ꯫ ꯀꯜꯂꯛꯄ, ꯃꯤꯍꯧꯕ, ꯑꯄꯥꯝꯕ, ꯅꯨꯡꯁꯤꯕ, ꯅꯥꯄꯜ, ꯑꯁꯥꯎꯕ ꯃꯈꯣꯏꯁꯤꯡ ꯑꯁꯤꯇꯅ ꯇꯨꯔꯦꯟ ꯑꯁꯤꯒꯤ ꯏꯁꯤꯡꯅꯤ, ꯏꯊꯛꯅꯤ, ꯏꯄꯣꯝ꯫ ꯑꯁꯤꯒꯨꯝꯕ ꯏꯆꯦꯜ ꯑꯁꯤꯕꯨ ꯚꯛꯇꯤꯒꯤ ꯏꯆꯦꯜ ꯑꯣꯏꯍꯜꯂꯒ ꯊꯃꯣꯏꯗ ꯁꯥꯟꯇꯤ ꯄꯨꯔꯛꯅꯕ ꯍꯣꯠꯅꯒꯗꯕꯅꯤ꯫ ꯃꯁꯤꯒꯤ ꯑꯍꯥꯟꯕ ꯈꯣꯡꯊꯥꯡꯗꯤ ꯋꯥꯈꯜ ꯐꯥꯊꯕ, ꯆꯥꯅꯤꯡ ꯇꯥꯅ ꯈꯟꯊꯕ ꯍꯥꯏꯕꯁꯤ꯫ ꯑꯍꯥꯟ ꯑꯀꯣꯟ ꯍꯥꯏꯕꯗꯨ ꯈꯟꯊꯕꯤꯔꯒ ꯁꯦꯅꯥꯄꯇꯤꯒꯤ ꯑꯟꯇꯤꯝ ꯁꯪꯁꯀꯥꯔꯗ ꯄꯨꯛꯅꯤꯡ ꯊꯝꯕꯤꯔꯁꯤ, ꯃꯍꯥꯔꯥꯅꯤ ꯏꯕꯦꯝꯃ꯫ ꯒꯪꯒꯥꯅꯟꯗꯟ꯫ ꯑꯥꯆꯥꯔꯌ꯫ ꯀꯨꯏꯔꯦꯗꯀꯣ ꯏꯆꯥ ꯑꯔꯖꯨꯟ ꯎꯔꯛꯇꯕ꯫ ꯏꯆꯥ ꯃꯉꯥꯒꯤ ꯏꯄꯥꯎꯁꯤꯕꯨ ꯏꯇꯥꯃꯛ ꯇꯥꯈꯤꯗ꯭ꯔꯕ꯭ꯔꯥ? ꯃꯇꯝ ꯄꯨꯝꯅꯃꯛꯇ ꯏꯁꯨ ꯃꯉꯥꯒꯤ ꯈꯟꯕꯗ ꯀꯥꯍꯠꯂꯕ ꯑꯩꯅꯤ, ꯑꯥꯆꯥꯔꯌ꯫ ꯑꯩꯅ ꯈꯟꯕꯗ ꯏꯁꯨ ꯃꯉꯥ ꯐꯣꯡꯕꯒꯤ ꯃꯇꯝ ꯌꯧꯔꯛꯂ ꯃꯥꯜꯂꯦ ꯈꯜꯂꯤ꯫ ꯑꯩꯅ ꯅꯨꯃꯤꯠ ꯄꯥꯕꯗꯁꯨ ꯌꯧꯔ ꯃꯥꯜꯂꯦ ꯈꯜꯂꯤ, ꯒꯪꯒꯥꯅꯟꯗꯟ꯫ ꯒꯨꯔꯨꯗꯦꯕ꯫ ꯉꯁꯤ ꯑꯩꯒꯤ ꯃꯪꯗ ꯏꯆꯥ ꯙꯅꯟꯖꯣꯏ ꯎꯔꯝꯃꯤ꯫ ꯃꯈꯨꯠꯇ ꯂꯤꯔꯨꯡ ꯄꯥꯏꯗꯨꯅ ꯏꯃꯥꯡꯗ ꯚꯛꯇꯤ ꯇꯧꯔꯗꯨꯅ ꯂꯦꯞꯂꯝꯃꯤꯅꯦ ꯏꯆꯥꯗꯣ꯫ ꯒꯨꯔꯨꯗꯦꯕ, ꯏꯁꯨ ꯃꯉꯥꯅ ꯒꯨꯔꯨꯒꯤ ꯂꯃꯟ ꯆꯥꯎꯅ ꯇꯣꯟꯖꯔꯤꯕꯅꯤ꯫ ꯗꯨꯔꯖꯣꯙꯟꯅꯆꯤꯡꯕ ꯃꯆꯤꯟ ꯃꯅꯥꯎ 100ꯒ ꯃꯥꯟꯅꯅ ꯏꯁꯨ ꯃꯉꯥꯅ ꯒꯨꯔꯨ ꯗꯈꯤꯅꯥ ꯀꯠꯆꯕ ꯉꯝꯖꯗꯕ ꯒꯨꯔꯨꯅ ꯋꯥꯔꯧꯕꯤꯒꯅꯨꯀꯣ꯫ ꯒꯪꯒꯥꯅꯟꯗꯟ, ꯑꯣꯟꯊꯣꯛꯅ ꯑꯣꯟꯅ ꯇꯩꯅꯔꯕ ꯋꯥꯕꯨ ꯍꯥꯏꯕꯤꯔꯦꯗꯀꯣ꯫ ꯃꯆꯤꯟ ꯃꯅꯥꯎ 100ꯒꯤ ꯁꯅꯥ ꯂꯨꯄꯥ, ꯒꯨꯔꯨ ꯗꯈꯤꯅꯥ ꯀꯌꯥꯗꯣ ꯗ꯭ꯔꯣꯟ ꯏꯃꯤꯠꯁꯤꯅ ꯌꯦꯡꯅꯤꯡꯈꯤꯗꯦ꯫ ꯑꯆꯥꯔꯖ꯫ ꯂꯩꯖꯈꯤꯗ꯭ꯔꯕ ꯏꯆꯥ ꯃꯉꯥꯅ ꯍꯩ ꯃꯁꯨꯡ ꯑꯃꯇꯪ ꯄꯨꯖꯔꯛꯄꯗꯨꯗꯤ ꯆꯥꯊꯣꯛꯀꯗꯕ ꯄꯥꯝꯃꯨꯔꯗꯨꯅ ꯌꯦꯡ ꯌꯦꯡꯗꯨꯅ ꯊꯝꯖꯈꯤꯕꯅꯤ ꯑꯩ꯫ ꯑꯗꯨꯒꯤꯁꯨ ꯃꯊꯛꯇ ꯏꯆꯥ ꯑꯔꯖꯨꯟꯅ ꯗ꯭ꯔꯨꯄꯗ ꯅꯤꯡꯊꯧꯕꯨ ꯐꯥꯗꯨꯅ ꯄꯨꯔꯛꯂꯒ ꯏꯈꯨꯠꯇ ꯁꯤꯟꯅꯈꯤꯕ ꯅꯨꯃꯤꯠ ꯑꯗꯨꯃꯛꯇꯗ ꯏꯆꯥ ꯑꯔꯖꯨꯟꯕꯨ, ꯃꯆꯤꯟ ꯃꯅꯥꯎ ꯃꯉꯥꯕꯨ ꯒꯨꯔꯨꯒꯤ ꯂꯃꯟ ꯀꯣꯛꯄꯤꯈ꯭ꯔꯕꯅꯤ ꯑꯩꯅ꯫ ꯑꯆꯥꯔꯖ, ꯈꯨꯗꯤꯡꯃꯛ ꯒꯨꯔꯨꯒꯤ ꯊꯧꯖꯥꯜ꯫ ꯑꯆꯥꯔꯖꯅ ꯍꯛꯂꯕ ꯌꯥꯊꯪꯅ, ꯁꯦꯡꯂꯕ ꯑꯥꯁꯤꯔꯕꯥꯗꯀꯤ ꯃꯍꯩꯅ ꯏꯁꯨ ꯃꯉꯥꯅ ꯃꯔꯩꯕꯥꯛ ꯑꯃꯨꯛ ꯍꯟꯖꯤꯟꯖꯕ ꯉꯝꯖꯗꯨꯅ ꯃꯃꯥ ꯀꯨꯟꯇꯤꯒꯤ ꯁꯦꯕꯥ ꯃꯇꯣꯜ ꯂꯣꯝꯅ ꯐꯪꯖꯅꯕ ꯑꯄꯣꯛꯄ ꯃꯄꯥꯒꯤ ꯈꯨꯕꯝ ꯍꯟꯖꯤꯟꯕ ꯉꯝꯕ ꯑꯣꯏꯍꯟꯕꯤꯌꯨꯀꯣ ꯑꯆꯥꯔꯖ꯫ ꯒꯪꯒꯥꯅꯟꯗꯟ, ꯋꯥꯐꯝ ꯑꯁꯤ ꯂꯦꯞꯂꯁꯤ꯫ ꯏꯆꯥ ꯃꯉꯥ ꯅꯤꯡꯁꯤꯡꯕꯗ ꯃꯤꯠꯂꯨ ꯅꯥꯄꯣꯝ ꯑꯁꯦ ꯄꯤꯒꯤ ꯏꯆꯦꯜ ꯏꯍꯧꯔꯛꯂꯦ꯫ ꯑꯆꯥꯔꯖ꯫ ꯁꯚꯥ ꯃꯌꯥꯏ ꯑꯁꯤꯗ ꯃꯕꯨꯙꯧꯒ ꯑꯩꯈꯣꯏ ꯑꯅꯤꯅ ꯅꯥꯏꯇꯣꯝ ꯇꯥꯅ ꯍꯤꯛ ꯍꯤꯛ ꯀꯝꯃꯤꯟꯅꯗꯨꯅ ꯂꯩꯊꯣꯛꯂꯕꯗꯤ ꯗꯨꯔꯖꯣꯙꯟꯅ ꯁꯣꯏꯗꯅ ꯆꯤꯡꯅꯈꯤꯒꯅꯤ꯫ ꯁꯔꯕꯚꯧꯃꯥꯄꯇꯤ ꯀꯨꯔꯨꯄꯇꯤ ꯗꯨꯔꯖꯣꯙꯟ ꯗꯔꯕꯥꯔꯗ ꯂꯦꯡꯁꯤꯟꯕꯤꯔꯛꯂꯦ꯫ ꯗꯔꯕꯥꯔꯗ ꯇꯤꯟꯕꯤꯔꯤꯕ ꯒꯨꯔꯨ ꯕꯔꯒ ꯑꯃꯗꯤ ꯄꯥꯇ꯭ꯔ ꯃꯟꯇ꯭ꯔꯤ ꯄꯨꯝꯅꯃꯛ ꯇꯥꯕꯤꯌꯨ꯫ ꯃꯠꯁ꯭ꯌ ꯗꯦꯁꯀꯤ ꯃꯍꯥꯔꯥꯖ ꯕꯤꯔꯥꯠꯄꯨ ꯗꯨꯔꯖꯣꯙꯟ ꯑꯩꯒꯤ ꯊꯃꯣꯏꯗ ꯍꯛꯇꯨꯅ ꯊꯝꯂꯛꯄꯁꯤ ꯃꯇꯝ ꯀꯨꯏꯔꯛꯂꯦ꯫ ꯗꯨꯔꯖꯣꯙꯟ꯫ ꯏꯕꯨꯙꯧ꯫ ꯕꯤꯔꯥꯠ ꯃꯍꯥꯔꯥꯖꯗꯤ ꯙꯔꯃ ꯆꯦꯜꯂꯕ, ꯃꯕꯨꯛ ꯇꯞꯂꯕ, ꯑꯍꯜꯁꯨ ꯑꯣꯏꯔꯕ ꯅꯤꯡꯊꯧꯅꯤ꯫ ꯀꯔꯤ ꯃꯔꯥꯟꯒꯤꯅꯣ ꯅꯪꯅ ꯃꯥꯕꯨ ꯑꯗꯨꯛ ꯅꯨꯡꯉꯥꯏꯇꯅ ꯁꯤꯡꯗꯨꯅ ꯊꯝꯂꯛꯂꯤꯕ? ꯏꯕꯨꯙꯧ, ꯕꯤꯔꯥꯠ ꯙꯔꯃ ꯆꯦꯟꯕ ꯅꯤꯡꯊꯧꯅꯤ꯫ ꯃꯇꯝ ꯄꯨꯝꯕꯗ ꯀ꯭ꯔꯤꯁꯅꯒ ꯆꯥꯟꯅꯕ ꯄꯥꯟꯗꯕꯀꯤ ꯄꯛꯈꯗ ꯄꯨꯛꯅꯤꯡ ꯊꯝꯕ ꯅꯤꯡꯊꯧꯅꯤ꯫ ꯑꯩꯒꯤ ꯑꯁꯥꯎꯕꯁꯤ ꯃꯉꯣꯟ ꯑꯃꯨꯛꯇꯪ ꯈꯪꯍꯟꯒꯦ ꯈꯟꯕ ꯃꯇꯝ ꯀꯨꯏꯔꯛꯂꯕꯅꯤ, ꯏꯕꯨꯙꯧ꯫ ꯍꯧꯖꯤꯛ ꯃꯠꯁ꯭ꯌ ꯂꯩꯕꯥꯛꯀꯤ ꯁꯦꯅꯥꯄꯇꯤ ꯀꯤꯆꯛ ꯂꯩꯈꯤꯗ꯭ꯔꯦ꯫ ꯃꯇꯥꯡ ꯆꯞ ꯆꯥꯔꯤꯉꯩ ꯑꯁꯤꯗ ꯈꯨꯠ ꯊꯥꯍꯧꯗꯕ ꯌꯥꯗꯦ꯫ ꯃꯔꯝ ꯑꯗꯨꯅ ꯑꯉꯝ ꯑꯊꯧ ꯄꯥꯇ꯭ꯔ ꯃꯟꯇ꯭ꯔꯤ ꯄꯨꯝꯅꯃꯛ ꯏꯁꯥ ꯏꯁꯥꯒꯤ ꯈꯨꯠꯁꯨ ꯈꯨꯠꯂꯥꯏ ꯔꯣꯠꯅꯆꯤꯡꯕ ꯁꯦꯝ ꯁꯥꯕꯤꯒꯗꯕꯅꯤ꯫ ꯗꯨꯁꯥꯁꯟ, ꯅꯪꯅ ꯂꯥꯟꯃꯤ ꯇꯦꯡꯒꯣꯜ ꯊꯧꯔꯥꯡ ꯂꯣꯏꯔꯣ꯫ ꯍꯧꯖꯤꯛ, ꯍꯧꯖꯤꯛꯃꯛ ꯃꯠꯁ꯭ꯌ ꯂꯩꯕꯥꯛꯀꯤ ꯁꯟꯕꯤ ꯁꯅꯥꯎ ꯃꯈꯩ ꯈꯣꯝꯗꯨꯅ ꯄꯨꯔꯛꯅꯕꯒꯤꯗꯃꯛ ꯆꯠꯂꯒꯗꯕꯅꯤ꯫ ꯀꯨꯔꯨꯄꯇꯤ, ꯃꯗꯨ ꯗꯨꯔꯖꯣꯙꯟꯒꯨꯝꯕ ꯈꯨꯀꯟ ꯄꯥꯡꯒꯜꯂꯕ ꯑꯀꯟꯕ ꯅꯤꯡꯊꯧ ꯑꯃꯅ ꯆꯠꯊꯕꯗ ꯃꯑꯣꯡ ꯇꯥꯒꯗꯕ ꯃꯥꯟꯗꯦ꯫ ꯒꯨꯔꯨꯗꯦꯕ꯫ ꯑꯃꯨꯛꯇꯪ ꯔꯥꯖ ꯗꯔꯕꯥꯔ ꯑꯁꯤꯗ ꯍꯟꯅ ꯈꯟꯅꯈꯤꯕꯅ ꯐꯔꯣꯏꯗ꯭ꯔꯥ, ꯗꯨꯔꯖꯣꯙꯟ? ꯒꯨꯔꯨꯗꯦꯕ, ꯂꯥꯟꯒꯤ ꯕꯤꯗ꯭ꯌꯥ ꯎꯔꯥꯏꯅꯕ ꯃꯇꯝꯗ ꯑꯃꯗꯤ ꯂꯥꯟꯐꯝ ꯌꯧꯔꯛꯂꯕꯗ ꯒꯨꯔꯨꯗꯦꯕꯅ ꯇꯥꯛꯄꯤꯕ ꯄꯨꯝꯅꯃꯛ ꯍꯔꯥꯎꯅ ꯌꯥꯖꯒꯅꯤ꯫ ꯑꯗꯨꯃꯛꯄꯨ ꯔꯥꯖ ꯗꯔꯕꯥꯔ ꯑꯁꯤꯗ ꯐꯝꯗꯨꯅ ꯂꯩꯄꯥꯛꯀꯤ ꯑꯣꯏꯕ ꯋꯥꯐꯝ ꯁꯤꯟꯗꯣꯛ ꯁꯤꯟꯖꯤꯟ ꯇꯧꯖꯔꯛꯄ ꯃꯇꯝ ꯑꯁꯤꯗꯅ ꯗꯨꯔꯖꯣꯙꯟ ꯑꯩꯅ ꯍꯥꯏꯕ ꯑꯁꯤꯇꯃꯛ ꯄꯥꯡꯊꯣꯛꯅꯕ ꯁꯦꯝ ꯁꯥꯕꯤꯒꯗꯕꯅꯤ꯫ ꯗꯨꯔꯖꯣꯙꯟ꯫ ꯀ꯭ꯔꯤꯄꯥꯆꯥꯔꯖ, ꯏꯕꯨꯙꯧ ꯑꯃꯗꯤ ꯒꯨꯔꯨꯗꯦꯕ, ꯑꯍꯜ ꯑꯍꯨꯝꯗꯤ ꯃꯃꯤꯡꯇ ꯑꯣꯏꯅ ꯌꯥꯎꯕꯤꯌꯨ ꯍꯥꯏꯖꯕꯅꯤ꯫ ꯂꯥꯟꯒꯤ ꯊꯕꯛꯇꯤ ꯃꯤꯇ꯭ꯔ ꯀꯔꯅꯅꯆꯤꯡꯕ ꯔꯊꯤ ꯃꯌꯥꯝ ꯌꯥꯎꯔꯤꯗꯅ꯫ ꯃꯌꯥꯝ ꯄꯨꯝꯅꯃꯛ ꯑꯃꯨꯛ ꯇꯞꯊꯗꯅ ꯃꯠꯁ꯭ꯌ ꯗꯦꯁ ꯌꯧꯅꯅꯕ ꯁꯦꯝ ꯁꯥꯕꯤꯌꯨ꯫ ꯅꯨꯡꯉꯥꯏꯈꯤꯗ꯭ꯔꯦꯗ ꯊꯋꯥꯏꯁꯦ꯫ ꯎꯠꯇꯣꯔ ꯖꯨꯕꯔꯥꯖ ꯑꯩꯃꯛ ꯂꯩꯅ ꯂꯩꯅ ꯀꯧꯔꯕ ꯇꯦꯡꯒꯣꯜꯅ ꯏꯔꯩꯄꯥꯛꯀꯤ ꯁꯟꯕꯤ ꯁꯅꯥꯎ ꯃꯌꯥꯝ ꯈꯣꯝꯗꯨꯅ ꯄꯨꯍꯟꯈꯤꯕ꯫ ꯏꯁ, ꯀꯌꯥꯗ ꯏꯀꯥꯏꯈ꯭ꯔꯕ ꯋꯥꯐꯝ꯫ ꯁꯥꯔꯊꯤ ꯃꯇꯤꯛ ꯆꯥꯕ ꯑꯃꯇꯪ ꯂꯩꯔꯕꯗꯤ ꯂꯥꯟ ꯆꯪꯒꯦ ꯍꯥꯏꯕꯕꯨ ꯀꯝꯗꯧꯁꯤꯕ? ꯃꯖꯥ ꯏꯕꯨꯡꯉꯣ, ꯀꯔꯤꯅꯣ ꯊꯧꯒꯜ ꯂꯥꯡꯒꯜ ꯀꯅꯥꯁꯨ ꯌꯥꯎꯗꯅ꯫ ꯏꯕꯦꯟ, ꯋꯥꯈꯜ ꯈꯟꯐꯝ ꯈꯪꯗ꯭ꯔꯗꯨꯅ ꯁꯤꯗ ꯆꯤꯛꯅ ꯈꯜꯂꯝꯂꯤꯕ꯫ ꯎꯠꯇꯔꯥ, ꯅꯪꯗꯤ ꯏꯃꯥꯒꯤ ꯅꯥꯛꯇ ꯂꯩꯕ ꯌꯥꯗꯕ꯭ꯔꯥ? ꯏꯃꯥꯗꯨ ꯃꯊ꯭ꯋꯥꯏ ꯏꯅꯨꯡ ꯅꯨꯡꯉꯥꯏꯇꯦ꯫ ꯍꯟꯗꯛ ꯃꯔꯛꯁꯤ ꯏꯃꯥ ꯊꯥꯗꯣꯛꯀꯅꯨ ꯍꯥꯏꯔꯒ꯫ ꯏꯃꯥꯅ ꯏꯕꯦꯟ ꯁꯩꯔꯦꯟꯗ꯭ꯔꯤꯅꯤꯒꯤ ꯃꯇꯨꯡ ꯏꯟꯗꯨꯅ ꯂꯩꯀꯣꯜꯗ ꯂꯩꯔꯨꯆꯣ ꯍꯥꯏꯗꯨꯅ ꯊꯣꯔꯛꯏꯅꯦ꯫ ꯑꯇꯩꯗꯤ ꯂꯥꯏꯔꯤ, ꯃꯖꯥ ꯏꯕꯨꯡꯉꯣꯅ ꯆꯤꯛꯅ ꯈꯜꯂꯝꯃꯤꯁꯤꯕꯨ ꯀꯔꯤꯅꯣ? ꯑꯩꯈꯣꯏꯅ ꯈꯪꯕ ꯌꯥꯗꯕꯔꯣ? ꯏꯍꯦ, ꯏꯕꯦꯟꯁꯤꯗꯤ꯫ ꯀꯧꯔꯕ ꯇꯦꯡꯒꯣꯜꯅ ꯑꯩꯈꯣꯏꯒꯤ ꯁꯟꯕꯤ ꯁꯟꯅꯥꯎ ꯃꯌꯥꯝ ꯈꯣꯝꯗꯨꯅ ꯄꯨꯈꯤꯅꯕ ꯂꯥꯛꯂꯦ ꯍꯥꯏꯕꯁꯤ ꯏꯕꯦꯟ ꯇꯥꯗ꯭ꯔꯣ? ꯆꯨꯝꯃꯤꯅꯦ, ꯃꯖꯥ ꯏꯕꯨꯡꯉꯣ꯫ ꯍꯣꯏꯅꯦ, ꯍꯣꯏꯅꯦ, ꯑꯗꯨꯕꯨ ꯀꯝꯗꯧꯕ ꯇꯥꯔꯕ ꯖꯨꯕꯔꯥꯖ? ꯃꯍꯥꯔꯥꯖꯁꯨ ꯁꯨꯁꯔꯃꯥꯒꯤ ꯂꯥꯟ ꯄꯥꯟꯅꯕ ꯂꯦꯡꯈ꯭ꯔꯦ꯫ ꯁꯟꯕꯤ ꯁꯟꯅꯥꯎ ꯈꯔ ꯄꯨꯈꯤꯕꯗꯨꯕꯨ ꯄꯨꯒꯦ ꯄꯨꯖꯈꯤꯁꯅꯨ꯫ ꯎꯠꯇꯔꯥ, ꯇꯨꯃꯤꯟ ꯂꯩꯌꯨ꯫ ꯅꯪꯅ ꯈꯪꯕ ꯋꯥ ꯅꯠꯇꯦ꯫ ꯏꯕꯦꯟ, ꯈꯪꯗ꯭ꯔꯦ ꯀꯔꯤ ꯇꯧꯒꯗꯕꯅꯣ꯫ ꯑꯩ ꯂꯥꯟ ꯆꯠꯀꯦ ꯈꯟꯕꯁꯤ ꯍꯧꯖꯤꯛꯄꯨ ꯁꯥꯔꯊꯤ ꯂꯩꯇ꯭ꯔꯤꯅꯦ꯫ ꯍꯥꯏꯔꯤꯕꯁꯤꯅꯗꯤ ꯖꯨꯕꯔꯥꯖꯀꯤ ꯃꯇꯤꯛ ꯆꯥꯕ ꯁꯥꯔꯊꯤ ꯂꯩꯇꯕꯅ ꯀꯧꯔꯣꯞ ꯄꯥꯕ ꯌꯥꯔꯣꯏꯗꯧꯔꯤ ꯍꯥꯏꯕꯤꯕꯅꯤꯅꯦ, ꯃꯖꯥ ꯏꯕꯨꯡꯉꯣ꯫ ꯆꯨꯝꯃꯤ ꯖꯨꯕꯔꯥꯖ꯫ ꯄꯥꯕꯨꯡ ꯃꯍꯥꯔꯥꯖꯅ ꯑꯇꯣꯞꯄ ꯃꯥꯏꯀꯩ ꯑꯃꯗ ꯇꯦꯡꯒꯣꯟ ꯑꯃ ꯄꯥꯗꯨꯅ ꯂꯩꯈ꯭ꯔꯕꯅꯤꯅ ꯖꯨꯕꯔꯥꯖꯅ ꯀꯧꯔꯣꯞ ꯇꯦꯡꯒꯣꯟ ꯄꯥꯕ ꯇꯥꯕꯅꯤ꯫ ꯃꯖꯥ ꯏꯕꯨꯡꯉꯣ, ꯁꯥꯔꯊꯤ ꯃꯇꯤꯛ ꯆꯥꯕ ꯂꯩꯔꯒꯗꯤ ꯁꯣꯏꯗꯅ ꯂꯥꯟꯁꯤ ꯆꯠꯀꯅꯤꯀꯣ꯫ ꯁꯥꯔꯊꯤ ꯃꯇꯤꯛ ꯆꯥꯕꯕꯨ ꯂꯩꯔꯕꯗꯤ ꯀꯔꯤꯒꯤ ꯂꯥꯟ ꯆꯠꯇꯗꯒꯦ ꯏꯕꯦꯟ? ꯃꯥꯒꯨꯝꯕꯒꯤ ꯀꯧꯔꯣꯞ ꯄꯥꯕꯕꯨ ꯀꯔꯤ ꯂꯩꯕ ꯊꯕꯛꯅꯣ? ꯅꯨꯡꯉꯥꯏꯔꯦꯗ, ꯁꯣꯏꯔꯔꯣꯏ꯫ ꯂꯥꯟꯗꯤ ꯇꯣꯏꯅ ꯆꯠꯂꯕꯅꯤ꯫ ꯍꯦ ꯑꯉꯥꯡ, ꯅꯪ ꯇꯨꯃꯤꯟ ꯂꯩꯌꯨꯀꯣ꯫ ꯅꯪꯅ ꯀꯔꯤ ꯈꯪꯂꯗꯅ? ꯄꯥꯕꯤꯒꯦꯅꯦ ꯃꯥꯒꯤ ꯀꯧꯔꯣꯞ꯫ ꯍꯦ ꯍꯦ, ꯅꯪ ꯑꯩꯕꯨ ꯂꯥꯟ ꯍꯩꯇꯕꯣꯏ ꯈꯟꯕ꯭ꯔꯣ? ꯃꯖꯥ ꯏꯕꯦꯝꯃ, ꯅꯕꯨꯡ ꯖꯨꯕꯔꯥꯖꯅ ꯍꯥꯏꯕ ꯆꯨꯝꯃꯤꯗ꯫ ꯅꯤꯡꯊꯧ ꯃꯆꯥꯅ ꯂꯥꯟ ꯍꯩꯇꯕ ꯍꯧꯅꯗꯦ꯫ ꯆꯨꯝꯃꯤ, ꯆꯨꯝꯃꯤ꯫ ꯏꯕꯦꯟ, ꯂꯥꯟꯒꯤ ꯔꯊ ꯅꯤꯡꯊꯤꯅ ꯅꯤꯌꯝ ꯆꯨꯝꯅ ꯊꯧꯕ, ꯗꯣꯂꯥꯏ ꯀꯪꯃꯥꯏ ꯆꯨꯝꯅ ꯄꯨꯕ ꯍꯩꯕ, ꯀꯪꯃꯥꯏ ꯂꯩꯊꯣꯛ ꯂꯩꯁꯤꯟꯗ ꯋꯥ ꯉꯥꯡꯅꯔꯣꯏꯗꯕ, ꯎꯇꯣꯔ ꯏꯈꯨꯠ ꯆꯥꯕ ꯁꯥꯔꯊꯤ ꯑꯃꯇꯪ ꯊꯝꯗꯕꯁꯦ ꯑꯩ ꯁꯣꯏꯔꯦ ꯏꯕꯦꯟ꯫ ꯍꯣꯏ, ꯍꯣꯏ, ꯃꯖꯥ ꯏꯕꯨꯡꯉꯣ꯫ ꯖꯨꯕꯔꯥꯖꯀꯤ ꯈꯨꯠ ꯆꯥꯒꯗꯕ ꯁꯥꯔꯊꯤ ꯂꯩꯒꯅꯤ꯫ ꯀꯔꯤꯒꯤ ꯂꯩꯇꯗꯒꯦ? ꯏꯕꯦꯟ ꯄꯤꯒꯦ꯫ ꯑꯗꯨꯗ ꯖꯨꯕꯔꯥꯖ, ꯀꯧꯔꯣꯞ ꯄꯥꯕꯗꯤ ꯑꯔꯥꯏꯕ ꯅꯠꯇꯦꯀꯣ꯫ ꯃꯥꯒꯨꯝꯕꯒꯤ ꯀꯧꯔꯣꯞꯅ ꯎꯇꯣꯔ ꯑꯩꯉꯣꯟꯗ ꯀꯔꯤ ꯉꯝꯖꯒꯅꯤ? ꯏꯕꯦꯟ, ꯀꯧꯔꯣꯞ ꯇꯦꯡꯒꯣꯜ ꯄꯥꯒꯦ꯫ ꯍꯥꯏꯌꯨ, ꯍꯥꯏꯌꯨ꯫ ꯀꯅꯥꯅꯣ ꯏꯕꯦꯟꯅ ꯁꯥꯔꯊꯤ ꯍꯥꯏꯔꯤꯗꯨꯕꯣ? ꯑꯩꯒꯤ ꯄꯨꯛꯅꯤꯡꯅ ꯊꯥꯖꯕ ꯊꯕꯛ ꯉꯝꯒꯗꯕ ꯃꯤꯑꯣꯏ ꯑꯣꯏꯕ꯭ꯔꯥ ꯌꯦꯡꯒꯦ ꯍꯥꯏꯕ꯫ ꯑꯇꯩ ꯀꯅꯥ ꯑꯃꯠꯇ ꯅꯠꯇꯦ ꯃꯖꯥ ꯏꯕꯨꯡꯉꯣ꯫ ꯅꯄꯨ ꯕ꯭ꯔꯤꯍꯟꯅꯂꯥꯁꯦ ꯂꯥꯟꯒꯤ ꯔꯣꯠ ꯊꯧꯕ ꯍꯩꯈ꯭ꯔꯕ ꯃꯤꯁꯛꯅꯤꯅꯦ ꯖꯨꯕꯔꯥꯖ꯫ ꯏꯕꯦꯟ! ꯃꯖꯥ ꯏꯕꯨꯡꯉꯣ꯫ ꯂꯥꯟꯀ ꯂꯥꯏꯔꯤꯗ ꯑꯩꯗꯤ ꯄꯨꯛꯂꯤꯁꯦ ꯇꯠꯇ ꯑꯃꯨꯛꯇ ꯅꯣꯛꯈꯤꯒꯦ꯫ ꯏꯕꯦꯟ, ꯅꯪꯅ ꯍꯦꯛ ꯍꯥꯏꯗꯣꯔꯛꯄ ꯋꯥ ꯑꯁꯤꯗꯤ꯫ ꯐꯩꯗꯥ ꯃꯥꯒꯨꯝꯕꯅꯕꯨ ꯂꯥꯟꯒꯤ ꯔꯣꯠ ꯊꯧꯕ ꯃꯇꯤꯛꯂꯣ? ꯖꯨꯕꯔꯥꯖ, ꯅꯣꯛꯀꯅꯨ꯫ ꯏꯕꯦꯟꯅ ꯍꯥꯏꯔꯤꯕꯁꯦ ꯊꯥꯖꯗꯕ ꯇꯧꯒꯅꯨ꯫ ꯃꯤꯒꯤ ꯃꯇꯤꯛ ꯃꯒꯨꯟ ꯍꯥꯏꯕꯁꯦ ꯆꯤꯟꯅ ꯄꯉꯥꯡ ꯉꯥꯡꯕ ꯈꯛꯇꯅ ꯑꯣꯏꯒꯗꯕ ꯅꯠꯇꯦꯅꯦ꯫ ꯃꯥꯅ ꯇꯧꯔꯛꯄ ꯊꯕꯛꯇꯨ ꯎꯔꯒ ꯃꯤꯒꯤ ꯃꯒꯨꯟ ꯈꯪꯒꯗꯕꯅꯤꯅꯦ꯫ ꯅꯄꯨ ꯕ꯭ꯔꯤꯍꯟꯅꯂꯥꯅ ꯌꯥꯕꯤꯔꯛꯑꯣꯏꯗꯕꯒꯤ ꯋꯥꯗꯅꯤ꯫ ꯃꯥꯅ ꯁꯥꯔꯊꯤ ꯑꯣꯏꯔꯒ ꯂꯥꯟ ꯆꯠꯈꯤꯕꯗ ꯔꯊꯤ ꯀꯅꯥꯁꯨ ꯀꯤꯅꯤꯡꯉꯥꯏ ꯑꯣꯏꯗꯦ꯫ ꯆꯥꯟꯅꯅ ꯍꯦꯛꯇ ꯍꯥꯏꯔꯤꯁꯤꯕꯨ꯫ ꯏꯕꯦꯟ, ꯇꯁꯦꯡꯅ ꯏꯄꯨꯁꯤꯕꯨ ꯂꯥꯟꯒꯤ ꯔꯊ ꯊꯧꯕꯒ ꯍꯩꯕ꯭ꯔꯅꯦ? ꯍꯩꯕꯨ ꯍꯩꯔꯕꯗꯤ ꯑꯁꯨꯛ ꯂꯨꯔꯕ ꯂꯩꯄꯥꯛꯀꯤ ꯆꯤꯔꯕ ꯇꯥꯟꯐꯝ ꯑꯁꯤꯗ ꯏꯄꯨꯅ ꯌꯥꯗꯕ ꯍꯧꯅꯕ꯭ꯔꯣ? ꯑꯃ ꯈꯪꯗꯦ, ꯑꯃ ꯈꯪꯗꯦ, ꯃꯔꯩꯄꯥꯛ ꯀꯟꯅꯕ ꯃꯥꯅ ꯃꯥꯅ ꯉꯝꯕ ꯃꯄꯥꯡꯒꯜ ꯃꯔꯧꯁꯤꯡ ꯄꯨꯊꯣꯛꯅꯗꯕ ꯌꯥꯕ꯭ꯔꯥ, ꯏꯕꯦꯟ? ꯔꯣꯠ ꯊꯧꯕꯗꯕꯨ ꯅꯠꯇꯦ, ꯂꯥꯟꯒꯤ ꯕꯤꯗ꯭ꯌꯥꯁꯨ ꯀꯨꯞꯅ ꯍꯩꯈ꯭ꯔꯕ ꯅꯄꯨ ꯕ꯭ꯔꯤꯍꯟꯅꯂꯥꯅꯤ꯫ ꯆꯠꯂꯣ, ꯆꯠꯂꯣ꯫ ꯅꯄꯨ ꯕ꯭ꯔꯤꯍꯟꯅꯂꯥ ꯌꯥꯅꯅꯕ ꯉꯥꯡꯅꯔꯣ꯫ ꯑꯗꯨꯗꯤ ꯏꯕꯦꯟ, ꯑꯩ ꯏꯄꯨ ꯕ꯭ꯔꯤꯍꯟꯅꯂꯥ ꯍꯥꯏꯅꯔꯨꯈꯤꯒꯦꯀꯣ꯫ ꯉꯥꯏꯈꯣ ꯖꯨꯕꯔꯥꯖ꯫ ꯏꯕꯦꯟ꯫ ꯏꯔꯥꯏ ꯂꯥꯏꯅ ꯍꯥꯏꯔꯨꯔꯒ ꯇꯥꯞ ꯍꯦꯛꯇ ꯌꯥꯔꯛꯀꯗꯕ ꯅꯠꯇꯦꯅꯦ ꯃꯖꯥ ꯏꯕꯨꯡꯉꯣ꯫ ꯑꯗꯨꯗꯤ? ꯀꯪꯀ ꯊꯥꯀꯨꯔꯒꯤ ꯃꯅꯥꯛꯇ ꯆꯠꯂꯒ ꯊꯥꯀꯨꯔꯅ ꯍꯥꯏꯍꯜꯂꯨ, ꯅꯠꯇ꯭ꯔꯕꯗꯤ ꯌꯥꯔꯛꯂꯣꯏ꯫ ꯍꯣꯏ, ꯍꯣꯏ, ꯏꯕꯦꯟ꯫ ꯑꯩ ꯆꯠꯂꯦ, ꯏꯕꯦꯟ꯫ ꯏꯕꯦꯟ, ꯌꯥꯝꯕꯨꯡ ꯖꯨꯕꯔꯥꯖꯅ ꯍꯥꯏꯔꯤꯁꯤꯕꯨ ꯁꯣꯏꯗ꯭ꯔꯕ꯭ꯔꯣ? ꯌꯥꯝꯕꯨꯡ ꯇꯁꯦꯡꯅ ꯂꯥꯟ ꯆꯠꯄꯗ ꯇꯥꯔꯕ꯭ꯔꯥ, ꯏꯕꯦꯟ? ꯃꯖꯥ ꯏꯕꯦꯝꯃ, ꯅꯕꯨꯡꯅ ꯍꯥꯏꯔꯤꯕꯁꯦ ꯑꯆꯨꯝꯕꯅꯤ꯫ ꯀꯔꯤꯅꯣ ꯏꯕꯦꯟ ꯍꯥꯏꯔꯤꯁꯤꯕꯨ? ꯀꯧꯔꯕ ꯇꯦꯡꯒꯣꯜ ꯍꯥꯏꯕꯗꯨꯗꯤ ꯃꯇꯤꯛ ꯃꯒꯨꯟ ꯆꯥꯎꯔ ꯆꯥꯎꯔꯕ ꯔꯊꯤ ꯀꯌꯥ ꯌꯥꯎꯕ ꯑꯣꯄꯥꯔ ꯇꯦꯡꯒꯣꯜꯅꯤ ꯍꯥꯏꯕꯁꯤ ꯄꯥꯕꯨꯡꯅ ꯏꯇꯠ ꯇꯠꯇꯅ ꯍꯥꯏ꯫ ꯑꯗꯨꯒꯨꯝꯕ ꯇꯦꯡꯒꯣꯜꯗꯨꯕꯨ ꯌꯥꯝꯕꯨꯡ ꯖꯨꯕꯔꯥꯖꯒꯨꯝꯕꯒ ꯀꯔꯝꯅ ꯄꯥꯔꯨꯗꯣꯏꯅꯣ? ꯃꯗꯨꯒꯤꯗꯃꯛ ꯆꯤꯡꯅꯅꯤꯡꯉꯥꯏ ꯑꯣꯏꯗꯦꯗꯣ ꯃꯖꯥ ꯏꯕꯦꯝꯃ꯫ ꯅꯄꯨ ꯕ꯭ꯔꯤꯍꯟꯅꯂꯥ ꯌꯥꯎꯔꯤꯗꯅ꯫ ꯅꯄꯨꯅ ꯁꯥꯔꯊꯤ ꯑꯣꯏꯔꯤꯉꯩꯗ ꯅꯕꯨꯡꯒꯤ ꯇꯨꯕꯨꯝ ꯅꯥꯝꯃ ꯀꯦꯟꯒꯅꯤ ꯈꯜꯂꯨꯒꯅꯨ꯫ ꯏꯕꯦꯟ, ꯌꯥꯝꯕꯨꯡ ꯖꯨꯕꯔꯥꯖꯗꯤ ꯂꯥꯟ ꯑꯃꯨꯛꯇ ꯌꯥꯎꯔꯛꯇ꯭ꯔꯤ ꯍꯥꯏꯕ꯫ ꯑꯗꯨꯅ ꯏꯃꯥꯅꯁꯨ ꯌꯥꯔꯛꯀꯗꯕ ꯃꯥꯟꯗꯦ꯫ ꯀꯔꯤꯒꯤ ꯃꯍꯥꯔꯥꯅꯤꯅ ꯌꯥꯔꯣꯏꯗꯧꯔꯤꯕ? ꯈꯦꯇ꯭ꯔꯤ ꯃꯆꯥꯅ ꯃꯔꯩꯕꯥꯛ ꯄ꯭ꯔꯖꯥ ꯀꯟꯕꯤꯅꯕ ꯉꯥꯛ ꯁꯦꯟꯅꯕ ꯍꯣꯠꯅꯗꯨꯅ, ꯌꯦꯛꯅꯕ ꯊꯦꯡꯅꯗꯨꯅ ꯃꯊꯧ ꯄꯥꯡꯊꯣꯛꯆꯕꯗ ꯃꯃꯥ ꯏꯕꯦꯝꯃ ꯔꯥꯅꯤꯅ ꯀꯔꯤꯒꯤ ꯌꯥꯔꯣꯏ? ꯔꯥꯖꯀꯟꯌꯥ ꯏꯕꯦꯝꯃ, ꯄꯨꯟꯁꯤꯗ ꯑꯃꯨꯛꯇ ꯈꯨꯠ ꯊꯥꯔꯛꯇ꯭ꯔꯤꯕ ꯁꯤꯟꯊꯥꯅꯤ ꯍꯥꯏꯗꯨꯅ ꯂꯩꯊꯣꯛꯄ ꯌꯥꯕ ꯈꯣꯡꯐꯝ ꯑꯣꯏꯗꯦ꯫ ꯈꯨꯗꯣꯡꯊꯤꯕꯕꯨ ꯍꯩꯅꯗꯦ ꯍꯥꯏꯗꯨꯅ ꯃꯥꯌꯣꯛꯅꯗꯕ ꯌꯥꯕ꯭ꯔꯣ? ꯇꯉꯥꯏ ꯐꯗꯦ ꯍꯥꯏꯗꯨꯅꯕꯨ ꯏꯕꯦꯟ, ꯃꯇꯤꯛ ꯃꯄꯥ ꯆꯥꯕ꯭ꯔꯥ ꯍꯥꯏꯕ ꯑꯃꯗꯤ ꯈꯟꯐꯝ ꯊꯣꯛꯏ꯫ ꯇꯧꯐꯝ ꯊꯣꯛꯄ ꯃꯊꯧꯗꯥꯡꯅꯤ, ꯄꯨꯐꯝ ꯊꯣꯛꯄ ꯄꯣꯠꯂꯨꯝꯅꯤ ꯍꯥꯏꯗꯨꯅꯕꯨ ꯃꯇꯤꯛ ꯃꯄꯥ ꯆꯥꯗꯕ ꯊꯧꯔꯝ ꯑꯃ ꯄꯥꯡꯊꯣꯛꯀꯅꯤ ꯍꯥꯏꯕꯁꯤ ꯑꯐꯕ ꯑꯣꯏꯔꯣꯏꯌꯦ꯫ ꯔꯥꯖꯀꯨꯃꯥꯔꯤ ꯎꯠꯇꯔꯥ, ꯏꯕꯦꯟꯅ ꯃꯗꯨ ꯀꯨꯞꯅ ꯈꯪꯕꯗꯒꯤ ꯅꯄꯨ ꯕ꯭ꯔꯤꯍꯟꯅꯂꯥꯕꯨ ꯅꯕꯨꯡ ꯖꯨꯕꯔꯥꯖꯀꯤ ꯁꯥꯔꯊꯤ ꯑꯣꯏꯅꯕ ꯁꯤꯜꯂꯤꯕꯅꯤꯅꯦ꯫ ꯃꯗꯨꯒꯤꯗꯃꯛ ꯀꯔꯤꯁꯨ ꯋꯥꯔꯨꯅꯨꯀꯣ꯫ ꯑꯗꯨꯒꯤ ꯁꯔꯨꯛ ꯅꯕꯨꯡ ꯖꯨꯕꯔꯥꯖꯅ ꯂꯥꯟ ꯖꯇ꯭ꯔꯥ ꯑꯣꯏꯔꯛꯄꯗ ꯃꯪꯒꯣꯜ ꯄꯤꯅꯕ ꯄꯣꯠ ꯆꯩꯗꯨꯝ ꯁꯦꯝ ꯁꯥꯔꯨꯁꯤ꯫ ꯑꯗꯨꯒꯅꯦ ꯏꯕꯦꯝꯃ, ꯅꯕꯨꯡ ꯖꯨꯕꯔꯥꯖꯒ ꯅꯄꯨ ꯕ꯭ꯔꯤꯍꯟꯅꯂꯥꯒꯅ ꯂꯥꯟ ꯆꯠꯄꯗ ꯄꯣꯠ ꯑꯃꯗꯨꯝ ꯇꯞꯆꯍꯧꯁꯤ꯫ ꯀꯔꯤꯅꯣ ꯏꯕꯦꯟꯅ ꯍꯥꯏꯔꯤꯁꯤꯕꯣ? ꯂꯥꯟ ꯆꯠꯄꯗꯕꯨ ꯀꯔꯤ ꯄꯣꯠ ꯇꯞꯀꯗꯧꯔꯤꯕ? ꯂꯥꯟ ꯉꯝꯂꯒ ꯍꯜꯂꯛꯄꯗ ꯀꯧꯔꯣꯞ ꯑꯉꯝ ꯑꯊꯧ ꯃꯌꯥꯝꯒꯤ ꯐꯤꯔꯣꯜ ꯃꯌꯥꯝꯗꯣ ꯅꯪꯒꯤ ꯂꯥꯏꯙꯤꯕꯤ ꯁꯥꯅꯕ ꯈꯣꯝꯂꯒ ꯄꯨꯕꯤꯔꯛꯎ ꯍꯥꯏꯍꯧ ꯃꯖꯥ ꯏꯕꯦꯝꯃ꯫ ꯏꯕꯦꯟꯁꯤꯃ꯫ ꯃꯖꯥ ꯏꯕꯨꯡꯉꯣ ꯖꯨꯕꯔꯥꯖ꯫ ꯏꯄꯨ꯫ ꯂꯥꯟ ꯀꯌꯥꯔꯛꯇꯤ ꯆꯠꯂꯨꯔꯦ? ꯀꯅꯥ ꯀꯅꯥꯒꯗꯤ ꯂꯝꯕꯥ ꯊꯦꯡꯅꯔꯨꯔꯦ? ꯀꯔꯤ ꯋꯥꯅꯣꯗ ꯏꯄꯨ? ꯑꯩꯗꯤ ꯂꯥꯟ ꯑꯃꯨꯛꯇꯁꯨ ꯌꯥꯎꯗ꯭ꯔꯤꯗ꯫ ꯀ꯭ꯔꯤꯁꯅ, ꯀ꯭ꯔꯤꯁꯅ, ꯀꯔꯝꯅꯣꯅꯦ ꯁꯤꯗꯤ? ꯏꯁꯨ ꯏꯕꯨꯡꯉꯣ ꯖꯨꯕꯔꯥꯖ꯫ ꯏꯄꯨ꯫ ꯑꯃꯨꯛꯇ ꯂꯥꯟ ꯌꯥꯎꯔꯛꯇ꯭ꯔꯤꯕ ꯏꯁꯨ ꯖꯨꯕꯔꯥꯖꯅ ꯉꯁꯤ ꯄꯥꯒꯗꯧꯔꯤꯕꯁꯦ ꯀꯧꯔꯣꯞ ꯇꯦꯡꯒꯣꯜꯅꯤ꯫ ꯑꯗꯨꯅ ꯌꯥꯝꯅ ꯆꯦꯛꯁꯤꯜꯂꯨ꯫ ꯇꯦꯟ ꯁꯟꯙ꯭ꯌꯥꯟ ꯁꯣꯏꯍꯟꯕ ꯌꯥꯗꯦꯀꯣ ꯖꯨꯕꯔꯥꯖ꯫ ꯑꯗꯨꯒꯤ ꯋꯥꯕꯨꯗꯤ ꯏꯄꯨ, ꯀꯧꯔꯣꯞ ꯄꯥꯕꯕꯨ ꯀꯌꯥꯝ ꯂꯨꯕ ꯂꯥꯟꯐꯝ ꯑꯣꯏꯔꯕꯅꯣ? ꯏꯄꯨꯗꯨꯝ ꯗꯣꯂꯥꯏ ꯐꯖꯅ ꯊꯧꯕꯤꯌꯨ ꯏꯄꯨ꯫ ꯍꯣꯏ, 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 ꯍꯣꯏ꯫ ꯃꯍꯥꯔꯥꯅꯤ ꯃꯕꯦꯝꯃ, ꯂꯦꯡꯁꯤꯟꯕꯤꯔꯛꯎ꯫ ꯃꯖꯥ ꯏꯕꯨꯡꯉꯣꯒꯤ ꯃꯪꯒꯣꯜ ꯑꯥꯁꯤꯔꯕꯥꯗ ꯄꯤꯅꯕꯤꯌꯨ꯫ ꯐꯒꯅꯤ꯫ ꯖꯨꯕꯔꯥꯖ, ꯏꯃꯥꯗꯒꯤ ꯃꯪꯒꯣꯜ ꯑꯥꯁꯤꯔꯕꯥꯗ ꯅꯤꯌꯨ꯫ ꯏꯃꯥꯗ ꯈꯨꯔꯨꯝꯕ ꯃꯇꯝꯗ ꯀ꯭ꯔꯤꯇꯤ ꯌꯥꯎꯕ ꯌꯥꯗꯦꯀꯣ꯫ ꯀꯣꯛ ꯂꯩꯄꯥꯛ ꯇꯥꯅ ꯈꯨꯔꯨꯝꯒꯗꯕꯅꯤ꯫ ꯏꯃꯥ, ꯅꯆꯥ ꯀꯧꯔꯣꯞ ꯄꯥꯖꯔꯨꯒꯦ꯫ ꯀꯔꯤꯁꯨ ꯋꯥꯕꯤꯔꯨꯅꯨꯗ, ꯑꯔꯨꯕ ꯂꯥꯟꯐꯝ ꯅꯠꯇꯦꯗ, ꯏꯃꯥ꯫ ꯖꯨꯕꯔꯥꯖ, ꯏꯃꯥꯒꯤ ꯏꯕꯨꯡꯉꯣ꯫ ꯏꯃꯥ꯫ ꯏꯃꯥꯒꯤ ꯕꯣꯔꯗꯒꯤ ꯏꯆꯥꯒꯤ ꯇꯨꯕꯨꯝ ꯅꯥꯝꯃ ꯀꯦꯜꯂꯛꯇꯕ ꯑꯣꯏꯌꯨꯀꯣ꯫ ꯏꯃꯥ꯫ ꯕ꯭ꯔꯤꯍꯅꯂꯥ, ꯈꯪꯗ꯭ꯔꯦ ꯉꯁꯤꯒꯤ ꯊꯕꯛꯁꯦ꯫ ꯃꯊꯧ ꯃꯉꯝ ꯑꯣꯏꯕꯅꯤꯅ ꯂꯩꯊꯣꯛꯄ ꯌꯥꯕꯁꯨ ꯅꯠꯇꯦꯗꯣ꯫ ꯃꯍꯥꯔꯥꯅꯤ꯫ ꯃꯃꯥꯅ ꯄꯣꯛꯉꯩꯗꯒꯤ ꯂꯥꯜ ꯌꯥꯎꯔꯨꯕꯗꯤ ꯂꯥꯏꯔꯗꯨꯅ, ꯃꯃꯤꯠꯅ ꯂꯥꯜ ꯍꯥꯏꯕꯗꯨ ꯑꯃꯨꯛꯇꯁꯨ ꯎꯖꯗ꯭ꯔꯤꯕ ꯏꯆꯥ ꯎꯇꯣꯟ꯫ ꯃꯃꯥ ꯏꯕꯦꯝꯃ ꯃꯍꯥꯔꯥꯅꯤ, ꯄꯨꯛꯅꯤꯡꯒꯤ ꯑꯋꯥꯕ ꯄꯨꯝꯅꯃꯛ ꯊꯥꯗꯣꯛꯄꯤꯌꯨ꯫ ꯅꯅꯥꯏ ꯕ꯭ꯔꯤꯍꯅꯂꯥ ꯌꯥꯎꯔꯤꯉꯩ ꯍꯟꯗꯛꯀꯤ ꯂꯥꯟꯐꯝ ꯑꯁꯤꯗꯒꯤ ꯖꯨꯕꯔꯥꯖꯒꯤ ꯇꯨꯕꯨꯝ ꯅꯥꯝꯃ ꯀꯦꯜꯍꯟꯗꯅ ꯃꯃꯥ ꯏꯕꯦꯝꯃ ꯃꯍꯥꯔꯥꯅꯤꯒꯤ ꯃꯐꯝꯗ ꯃꯆꯥ ꯏꯕꯨꯡꯉꯣ ꯁꯤꯟꯅꯖꯔꯒꯦ꯫ ꯁ꯭ꯔꯤ ꯒꯣꯕꯤꯟꯗꯅ ꯈꯪꯕꯤꯕ ꯑꯣꯏꯁꯅꯨ꯫ ꯕ꯭ꯔꯤꯍꯅꯂꯥ, ꯅꯪꯒꯤ ꯅꯇꯤꯛ ꯅꯒꯨꯟ ꯄꯨꯝꯅꯃꯛ ꯁꯩꯂꯟꯗꯤꯅꯤꯒꯤ ꯃꯐꯝꯗꯒꯤ ꯂꯣꯏꯅ ꯇꯥꯔꯦ ꯈꯪꯂꯦ꯫ ꯅꯍꯥꯛ ꯌꯥꯎꯔꯤ ꯍꯥꯏꯗꯅ ꯁꯨꯗꯦꯁꯅ ꯑꯩꯅ ꯀꯔꯤꯁꯨ ꯆꯤꯡꯅꯗꯅ ꯎꯇꯣꯔꯕꯨ ꯂꯥꯟꯐꯝꯗ ꯊꯥꯔꯕꯅꯤꯀꯣ꯫ ꯏꯆꯥꯁꯦ ꯅꯐꯝꯗ ꯁꯤꯟꯅꯔꯕꯅꯤꯀꯣ, ꯕ꯭ꯔꯤꯍꯅꯂꯥ꯫ ꯃꯍꯥꯔꯥꯅꯤ ꯃꯕꯦꯝꯃ, ꯅꯅꯥꯏꯅ ꯄꯨꯝꯅꯃꯛ ꯈꯪꯖꯩ꯫ ꯏꯁꯨ ꯏꯄꯨꯒꯤ ꯃꯪꯒꯣꯜ ꯑꯣꯏꯖꯔꯛꯀꯦ꯫ ꯁ꯭ꯔꯤ ꯒꯣꯕꯤꯟꯗꯕꯨ ꯆꯦꯠꯅ ꯅꯤꯡꯕꯤꯔꯝꯃꯨꯀꯣ꯫ ꯃꯪꯒꯣꯜ ꯑꯣꯏꯌꯨ꯫ ꯖꯨꯕꯔꯥꯖ꯫ ꯏꯄꯨ꯫ ꯁꯤ, ꯀ꯭ꯔꯤꯇꯤ ꯍꯥꯞꯆꯤꯜꯂꯣ꯫ ꯏꯄꯨ꯫ ꯌꯥꯔꯦ, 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 ꯌꯥꯔꯦ꯫ ꯈꯨꯠꯁꯨ ꯈꯨꯠꯂꯥꯏ ꯄꯨꯝꯅꯃꯛ ꯂꯥꯏꯕꯛ ꯀꯠꯂꯨ꯫ ꯑꯗꯨꯒꯅꯦ, ꯏꯄꯨ꯫ ꯔꯣꯠ ꯑꯁꯤꯗꯁꯨ ꯂꯥꯏꯕꯛ ꯑꯍꯨꯝꯂꯛ ꯀꯠꯂꯒ ꯀꯥꯔꯛꯀꯗꯕꯅꯤꯀꯣ꯫ ꯈꯪꯖꯔꯦ, ꯏꯄꯨ꯫ ꯖꯩ ꯖꯩ ꯁ꯭ꯔꯤ ꯒꯣꯕꯤꯟꯗꯖꯤꯒꯤ ꯖꯩ! ꯎꯇꯣꯔ ꯖꯨꯕꯔꯥꯖꯒꯤ ꯖꯩ! ꯖꯨꯕꯔꯥꯖ꯫ ꯏꯄꯨ꯫ ꯌꯦꯡꯉꯨꯅꯦ, ꯅꯆꯟ ꯏꯕꯦꯝꯃꯒ ꯅꯕꯦꯟ ꯁꯩꯔꯟꯙ꯭ꯔꯤꯅꯤꯒ ꯌꯨꯕꯔꯥꯖꯒꯤ ꯃꯪꯒꯣꯜ ꯗꯩꯕ꯭ꯌ ꯁꯦꯝ ꯁꯥꯗꯨꯅ ꯉꯥꯏꯔꯤꯕꯁꯤ ꯅꯨꯡꯁꯤꯗ꯭ꯔꯥ? ꯌꯦꯡꯉꯨ, ꯃꯁꯨ ꯃꯕꯦꯟ ꯑꯅꯤꯒꯤ ꯃꯥꯏꯊꯣꯡꯁꯦ꯫ ꯍꯣꯏꯅꯦ ꯏꯄꯨ, ꯃꯁꯤ ꯎꯕꯗ ꯊꯧꯅꯥ ꯂꯤꯡꯖꯦꯜ ꯄꯨꯝꯅꯃꯛ ꯆꯥꯎꯈꯠꯂꯛꯏ ꯏꯄꯨ꯫ ꯌꯨꯕꯔꯥꯖ꯫ ꯏꯄꯨ꯫ ꯃꯁꯤꯗꯕꯨ ꯑꯩꯈꯣꯏꯅ ꯂꯥꯟ ꯖꯣꯏ ꯇꯧꯗꯅ ꯍꯜꯂꯛꯄ ꯌꯥꯔꯤꯕꯔꯥ, ꯌꯨꯕꯔꯥꯖ? ꯑꯗꯨꯒꯤ ꯋꯥꯕꯨꯗꯤ ꯏꯄꯨ, ꯎꯇꯣꯔ ꯑꯩꯗꯤ ꯌꯦꯛꯅꯕ ꯄꯥꯔꯒ ꯊꯋꯥꯏ ꯄꯥꯝꯃꯨꯗꯨꯅ ꯃꯥꯏ ꯂꯩꯗꯨꯅ ꯆꯦꯟꯕ ꯍꯩꯕ ꯃꯤꯇꯥꯒ ꯅꯠꯇꯦ ꯏꯄꯨ꯫ ꯏꯄꯨ, ꯍꯣꯔꯦꯟ ꯀꯧꯔꯣꯞ ꯇꯦꯡꯒꯣꯜ ꯄꯥꯟꯅꯔꯛꯄꯗ ꯏꯄꯨ ꯏꯄꯥ ꯄꯥꯈꯠꯂꯛꯀꯅꯨꯀꯣ꯫ ꯍꯣꯏꯗ, ꯍꯣꯏꯗ, ꯌꯨꯕꯔꯥꯖ꯫ ꯃꯁꯤ ꯌꯨꯕꯔꯥꯖꯒꯤ! ꯃꯁꯤ ꯌꯨꯕꯔꯥꯖꯒꯤ! ꯖꯩ! ꯌꯥꯝꯕꯨꯡ ꯌꯨꯕꯔꯥꯖ, ꯃꯪꯒꯣꯜ ꯑꯣꯏꯕꯤꯔꯛꯎ꯫ ꯎꯠꯇꯔꯥ꯫ ꯏꯔꯩꯕꯥꯛ ꯏꯖꯥꯇꯤꯒꯤ ꯏꯖꯠ ꯀꯟꯕꯤꯔꯛꯎ꯫ ꯌꯥꯝꯕꯨꯡ ꯌꯨꯕꯔꯥꯖꯒꯤ ꯃꯐꯝꯗ ꯅꯆꯟꯅ ꯃꯪꯒꯣꯜ ꯄꯤꯖꯔꯤ꯫ ꯏꯄꯨꯒ ꯌꯥꯝꯕꯨꯡꯒ ꯑꯅꯤꯅ ꯌꯦꯛꯅꯕ ꯉꯝꯂꯒ ꯂꯥꯟ ꯖꯣꯏ ꯑꯣꯏꯗꯨꯅ ꯍꯜꯂꯛꯄ ꯏꯕꯦꯟꯒ ꯑꯩꯒ ꯉꯥꯏꯖꯔꯝꯒꯦ꯫ ꯌꯥꯝꯕꯨꯡꯒ ꯏꯄꯨꯒ ꯂꯥꯟ ꯖꯣꯏ ꯑꯣꯏꯗꯨꯅ ꯍꯜꯂꯛꯇ꯭ꯔꯤꯕ ꯐꯥꯎꯕ ꯅꯆꯟ ꯎꯠꯇꯔꯥ ꯏꯁꯤꯡ ꯐꯥꯎꯕ ꯊꯛꯆꯔꯝꯂꯣꯏ꯫ ꯎꯠꯇꯔꯥ, ꯀꯔꯤꯁꯨ ꯅꯨꯡꯁꯥ ꯊꯤꯔꯨꯅꯨ꯫ ꯏꯃꯥꯒꯤ ꯅꯥꯛꯇ ꯅꯤꯡꯊꯤꯅ ꯂꯩꯔꯝꯃꯨ꯫ ꯏꯕꯨꯡ ꯀꯧꯔꯣꯞ ꯇꯦꯡꯒꯣꯜ ꯅꯩꯈꯥꯏꯔꯨꯒꯦ꯫ ꯃꯈꯣꯏꯒꯨꯝꯕ ꯄꯥꯕꯕꯨ ꯀꯔꯤ ꯂꯩꯕ ꯊꯕꯛꯅꯣ? ꯇꯦꯡꯒꯣꯜ ꯐꯥꯎꯕ ꯌꯥꯎꯗꯅ ꯏꯊꯟꯇ ꯆꯠꯄꯤꯔꯤꯕꯁꯤꯅꯤ꯫ ꯃꯖꯥ ꯏꯕꯨꯡꯉꯣ ꯖꯨꯕꯔꯥꯖ꯫ ꯏꯕꯦꯟ꯫ ꯍꯧꯖ ꯊꯦꯡꯈꯥꯡ ꯀꯌꯥꯔꯛ ꯎꯁꯤꯠ ꯊꯑꯣꯏꯈꯤꯗꯕ, ꯃꯕꯨꯛ ꯄꯨꯛꯆꯦꯜ ꯁꯦꯡꯗꯕ ꯁꯥꯒꯩ ꯅꯥꯇꯩꯒꯤ ꯃꯆꯤꯟ ꯃꯅꯥꯎ ꯃꯄꯥ ꯃꯇꯣꯟ ꯀꯌꯥꯒꯤ ꯊꯛꯁꯤ ꯈꯥꯁꯤ ꯈꯪꯗꯕ ꯃꯈꯣꯏꯕꯨ ꯆꯞ ꯆꯥꯅ ꯋꯥꯔꯛꯄꯤꯔꯝꯃꯨ꯫ ꯏꯕꯦꯟ, ꯅꯁꯨꯅ ꯃꯗꯨꯃꯛ ꯇꯧꯒꯅꯤ꯫ ꯃꯤꯒꯤ ꯃꯄꯣꯠ ꯃꯔꯟ ꯅꯝꯗꯨꯅ ꯅꯠꯇ꯭ꯔꯒ ꯍꯨꯔꯥꯟꯗꯨꯅ ꯂꯧꯅꯅꯕ ꯍꯣꯠꯅꯕ ꯀꯥꯡꯕꯨ ꯀꯧꯔꯣꯞꯄꯨ ꯃꯇꯤꯛ ꯆꯞ ꯆꯥꯅ ꯂꯥꯛꯅꯔꯝꯒꯦ, ꯏꯕꯦꯟ꯫ ꯏꯕꯦꯝꯃ ꯔꯥꯖꯀꯨꯃꯥꯔꯤ꯫ ꯏꯕꯦꯟ꯫ ꯅꯕꯨꯡ ꯖꯨꯕꯔꯥꯖꯗ ꯄꯣꯠ ꯇꯞꯀꯅꯤ ꯍꯥꯏꯕꯗꯨ ꯀꯔꯤ ꯄꯣꯠꯅꯣ? ꯃꯁꯨ ꯃꯄꯨ ꯄꯨꯜꯂꯤꯉꯩꯗ ꯍꯥꯏꯍꯧꯔꯣꯗꯅ, ꯏꯕꯦꯝꯃ꯫ ꯌꯥꯝꯕꯨꯡ ꯖꯨꯕꯔꯥꯖ꯫ ꯀꯔꯤꯅꯣ ꯍꯥꯏꯌꯨ, ꯎꯇꯔꯥ꯫ ꯍꯣꯔꯦꯟ ꯂꯥꯟ ꯍꯜꯂꯛꯄꯗꯅꯦ, ꯑꯩꯒꯤ ꯂꯥꯏꯙꯤꯕꯤ ꯁꯥꯅꯅꯕ ꯐꯤ ꯐꯖꯕ ꯑꯃ ꯄꯨꯕꯤꯔꯛꯎꯀꯣ꯫ ꯏꯆꯟꯒꯤ ꯐꯤ ꯁꯣꯏꯗꯅ ꯄꯨꯔꯛꯀꯅꯤ꯫ ꯌꯨꯕꯔꯥꯖ, ꯃꯇꯝꯁꯤ ꯊꯤꯟꯊꯈꯤꯒꯗꯧꯔꯦ꯫ ꯏꯄꯨ ꯔꯣꯠ ꯊꯧꯔꯒꯦꯀꯣ꯫ ꯊꯧꯕꯤꯔꯣ ꯏꯄꯨ, ꯊꯧꯕꯤꯔꯣ꯫ ꯃꯍꯥꯔꯥꯖꯥ ꯑꯥꯔꯖꯕ, ꯍꯧꯖꯤꯛ ꯐꯥꯎꯕꯁꯤꯗ ꯂꯥꯟꯃꯤ ꯇꯦꯡꯒꯣꯜ ꯊꯣꯔꯛꯇꯨꯅ ꯂꯥꯟ ꯃꯥꯌꯣꯛꯅꯔꯗꯕ ꯑꯁꯤꯅꯗꯤ ꯂꯥꯟ ꯑꯁꯤ ꯁꯣꯛꯅꯒꯗꯕꯕꯨ ꯃꯥꯟꯗ꯭ꯔꯦꯅꯦ꯫ ꯗꯨꯔꯖꯣꯙꯟ꯫ ꯒꯨꯔꯨꯗꯦꯕ꯫ ꯂꯥꯟ ꯁꯣꯏꯗꯅ ꯊꯣꯔꯛꯈꯤꯒꯅꯤ꯫ ꯇꯍꯥ ꯇꯍꯥꯒꯅꯨ꯫ ꯕꯤꯔꯥꯠ ꯅꯤꯡꯊꯧ ꯍꯧꯖꯤꯛ ꯍꯧꯖꯤꯛ ꯃꯁꯥ ꯂꯩꯇꯕꯁꯤꯗ ꯑꯇꯣꯞꯄ ꯂꯥꯟ ꯑꯃ ꯄꯥꯅꯔꯤꯉꯩ ꯃꯇꯥꯡ ꯑꯣꯏꯕꯅꯤꯅ ꯉꯥꯏꯍꯥꯛ ꯇꯥꯟ ꯆꯥꯗꯕ ꯑꯣꯏꯔꯤꯅꯤꯀꯣ꯫ ꯑꯥꯆꯥꯔꯖ, ꯌꯦꯡꯕꯤꯌꯨ꯫ ꯑꯊꯥꯞꯄꯗ ꯂꯥꯟꯃꯤ ꯇꯦꯡꯒꯣꯜ ꯌꯥꯎꯗꯅ ꯔꯣꯊ ꯑꯃꯈꯛ ꯅꯥꯏꯇꯣꯝ ꯑꯣꯏꯅ ꯊꯣꯔꯛꯂꯤꯕꯁꯤꯕꯨ? ꯁꯒꯣꯜ ꯃꯔꯤꯅ ꯔꯣꯊ ꯆꯤꯡꯂꯛꯄ, ꯔꯊꯤ ꯐꯝꯐꯝꯗ ꯔꯊꯤ ꯐꯝꯂꯤꯕ ꯃꯑꯣꯡ ꯑꯁꯤꯃꯛꯇꯤ ꯂꯥꯟꯒꯤ ꯃꯑꯣꯡꯅꯤꯅ꯫ ꯐꯤꯔꯥꯜ ꯑꯁꯤꯅ ꯇꯥꯛꯂꯤ, ꯅꯤꯡꯊꯧꯒꯤ ꯃꯍꯨꯠ ꯁꯤꯟꯗꯨꯅ ꯖꯨꯕꯔꯥꯖꯅ ꯂꯥꯟ ꯊꯣꯔꯛꯂꯦ ꯍꯥꯏꯕꯁꯤ꯫ ꯃꯠꯁ ꯗꯦꯁꯀꯤ ꯖꯨꯕꯔꯥꯖꯗꯤ ꯑꯉꯥꯡ ꯄꯤꯁꯛꯅꯤ꯫ ꯃꯥꯒꯨꯝꯕꯅ ꯀꯧꯔꯣꯞ ꯇꯦꯡꯒꯣꯜ ꯄꯥꯔꯨꯒꯦ ꯊꯣꯔꯛꯄ ꯍꯥꯏꯕꯗꯨꯗꯤ ꯍꯧꯅꯗꯦꯅꯦ ꯏꯕꯨꯙꯧ꯫ ꯃꯄꯥꯕꯨꯡ ꯃꯍꯥꯔꯥꯖꯒꯤ ꯃꯍꯨꯠ ꯁꯤꯟꯗꯨꯅ ꯃꯥꯅ ꯈꯨꯔꯨꯝꯖꯔꯤ ꯍꯥꯏꯒꯗꯕꯒꯤ ꯊꯣꯔꯛꯄ ꯃꯥꯟꯈ꯭ꯔꯦꯗ꯫ ꯗꯨꯔꯖꯣꯙꯟ, ꯇꯨꯃꯤꯟꯅ ꯌꯦꯡꯉꯨ꯫ ꯒꯨꯔꯨꯗꯦꯕ꯫ ꯅꯪꯅ ꯈꯪꯕ ꯎꯕ ꯉꯝꯗꯕ ꯁꯃꯁ꯭ꯌꯥꯗ ꯅꯩꯅꯕ ꯌꯥꯎꯔꯛꯀꯅꯨ꯫ ꯑꯗꯨꯕꯨ ꯒꯨꯔꯨꯗꯦꯕ, ꯃꯗꯨ ꯑꯣꯏꯔꯒꯅ ꯃ꯭ꯔꯤꯠꯌꯨ ꯂꯧꯖꯕ ꯊꯣꯔꯛꯄ꯫ ꯃꯤꯇ꯭ꯔꯪꯒꯔꯥꯖ, ꯑꯁꯨꯃꯛ ꯌꯦꯡꯈꯤꯁꯤꯅꯦ꯫ ꯑꯩ ꯂꯥꯟꯃꯤꯁꯥ, ꯖꯌꯙ꯭ꯋꯅꯤ ꯂꯥꯎꯈꯠꯂꯨ꯫ ꯖꯥꯏ ꯁꯔꯕꯚꯧꯃꯥꯄꯇꯤ ꯗꯨꯔꯖꯣꯙꯟ ꯃꯍꯥꯔꯥꯖꯒꯤ! ꯖꯥꯏ! ꯀꯧꯔꯣꯞ ꯇꯦꯡꯒꯣꯜꯒꯤ! ꯖꯥꯏ! ꯏꯄꯨ, ꯂꯥꯟ ꯆꯠꯁꯤ ꯍꯥꯏꯔꯒ ꯀꯔꯤꯒꯤꯅꯣ ꯁꯃꯨꯗ꯭ꯔ ꯇꯣꯔꯕꯥꯟꯁꯤꯗ ꯂꯥꯛꯂꯤꯕꯁꯤꯗꯤ? ꯑꯩꯅ ꯉꯁꯥꯏꯗ ꯁꯨꯃꯥꯏꯅ ꯇꯧꯅꯤ ꯍꯥꯏꯔꯃꯛꯇꯗ꯫ ꯖꯨꯕꯔꯥꯖ, ꯁꯃꯨꯗ꯭ꯔ ꯍꯥꯏꯕꯗꯤ ꯀꯔꯤꯕꯨꯅꯣꯅꯦ? ꯏꯁꯦ, ꯏꯄꯨꯁꯤꯗꯤ ꯉꯥꯎꯔꯦꯗꯅ꯫ ꯇꯥꯝꯅ ꯃꯥꯡꯗ ꯎꯔꯤꯕꯁꯤꯕꯨ ꯁꯃꯨꯗ꯭ꯔ ꯅꯠꯇ꯭ꯔꯕꯗꯤ ꯀꯔꯤꯅꯣ? ꯏꯊꯛ ꯍꯧꯔꯤꯕꯁꯤ ꯎꯗ꯭ꯔꯣ ꯏꯄꯨꯕꯣ? ꯖꯨꯕꯔꯥꯖ, ꯃꯥꯡꯗ ꯎꯔꯤꯕꯁꯤ ꯁꯃꯨꯗ꯭ꯔ ꯅꯠꯇꯦ꯫ ꯀꯧꯔꯣꯞꯀꯤ ꯑꯣꯄꯥꯔ ꯇꯦꯡꯒꯣꯜ ꯍꯥꯏꯅꯔꯤꯕ ꯖꯨꯕꯔꯥꯖꯅ ꯄꯥꯒꯗꯧꯔꯤꯕ ꯇꯦꯡꯒꯣꯜꯗꯨꯅꯤ꯫ ꯑꯁ, ꯅꯨꯡꯉꯥꯏꯈꯤꯗ꯭ꯔꯦꯗ ꯏꯄꯨ꯫ ꯇꯦꯡꯒꯣꯜꯅꯕꯨ ꯋꯥ ꯋꯥ ꯂꯥꯎꯅ ꯏꯊꯛ ꯍꯧꯕ꯭ꯔꯣ? ꯖꯨꯕꯔꯥꯖ, ꯏꯄꯨ꯫ ꯏꯊꯛ ꯍꯧꯗꯨꯅ ꯖꯨꯋꯥꯔ ꯀꯥꯕ ꯅꯠꯇꯦ꯫ ꯏꯄꯨ ꯍꯥꯏꯒꯦ ꯇꯥꯎ꯫ ꯔꯊꯤ ꯃꯌꯥꯝꯒꯤ ꯗꯣꯂꯥꯏꯗ ꯁꯦꯠꯂꯤꯕ ꯐꯤꯔꯥꯜ ꯃꯌꯥꯝꯗꯨꯗ ꯅꯨꯡꯁꯤꯠꯅ ꯂꯤꯔꯤ ꯂꯤꯔꯤ ꯍꯨꯝꯂꯛꯄꯗ ꯂꯦꯞꯇꯅ ꯄꯥꯏꯔꯛꯄ, ꯁꯒꯣꯜ ꯁꯥꯃꯨ ꯃꯌꯥꯝꯅ ꯅꯣꯝꯍꯣꯝ ꯍꯣꯝ ꯂꯩꯔꯛꯄ, ꯃꯁꯤꯡ ꯊꯤꯉꯝꯗ꯭ꯔꯕ ꯂꯥꯟꯃꯤ ꯃꯌꯥꯝꯅ ꯂꯥꯟ ꯊꯦꯡꯅꯕꯒꯤꯗꯃꯛ ꯅꯪꯕꯨ ꯉꯥꯏꯗꯨꯅ ꯂꯩꯔꯤꯕꯁꯦ ꯅꯪꯅ ꯁꯃꯨꯗ꯭ꯔꯒꯤ ꯏꯁꯤꯡ ꯑꯣꯏꯅ ꯎꯕꯅꯤ꯫ ꯑꯗꯨꯒ ꯃꯌꯥꯝ ꯑꯁꯤꯅ ꯅꯤꯟ ꯈꯣꯡꯕ ꯑꯗꯨꯅ ꯅꯪꯅ ꯏꯊꯛꯀꯤ ꯏꯔꯥꯎꯈꯣꯜ ꯑꯣꯏꯅ ꯇꯥꯕꯅꯤ꯫ ꯃꯁꯤꯒꯤ ꯇꯦꯡꯒꯣꯜ ꯑꯁꯤꯒ ꯉꯁꯤꯗꯤ ꯖꯨꯕꯔꯥꯖꯒ ꯊꯦꯡꯅꯕ ꯇꯥꯕꯅꯤ꯫ ꯆꯦꯛꯁꯤꯟꯕꯤꯒꯅꯤꯀꯣ, ꯖꯨꯕꯔꯥꯖ꯫ ꯏꯄꯨ, ꯑꯩꯁꯦ ꯑꯉꯥꯡꯅꯦ ꯑꯗꯨꯅ ꯄꯪꯍꯥꯏꯗ ꯍꯥꯏꯖꯤꯜꯂꯛꯀꯅꯨ꯫ ꯀꯩꯗꯧꯕꯒꯦ? ꯅꯠꯇꯦ ꯏꯄꯨ, ꯂꯥꯟꯐꯝꯂꯣꯝꯗ ꯗꯣꯂꯥꯏ ꯂꯩꯕꯤꯔꯣ꯫ ꯃꯇꯝ ꯊꯦꯡꯈ꯭ꯔꯅꯤ ꯏꯄꯨ꯫ ꯖꯨꯕꯔꯥꯖ, ꯈꯖꯤꯛꯇꯪ ꯅꯛꯁꯤꯜꯂꯒ ꯂꯥꯟ ꯑꯁꯤ ꯀꯅꯥ ꯀꯅꯥ ꯌꯥꯎꯔꯤ ꯑꯩ ꯃꯌꯦꯛ ꯁꯦꯡꯅ ꯇꯥꯛꯀꯦ꯫ ꯑꯗꯨꯅ ꯔꯣꯠ ꯑꯁꯤ ꯈꯣꯡꯖꯦꯜ ꯈꯔ ꯍꯦꯟꯅ ꯌꯥꯡꯅ ꯑꯃꯨꯛꯁꯨ ꯊꯧꯖꯤꯟꯒꯦꯀꯣ꯫ ꯏꯄꯨ, ꯏꯄꯨ, ꯀꯔꯤ ꯔꯣꯠ ꯃꯊꯧꯅꯣ ꯑꯗꯨꯕꯣ? ꯔꯣꯠꯄꯨ ꯑꯗꯨꯛ ꯌꯥꯡꯅ ꯊꯧꯔꯕꯗꯤ ꯈꯨꯠ ꯊꯥꯗꯣꯛꯂꯒ ꯀꯔꯝꯅ ꯇꯦꯡ ꯀꯥꯞꯀꯗꯧꯔꯤꯕꯅꯣ ꯍꯥꯏꯕ? ꯖꯨꯕꯔꯥꯖ, ꯃꯁꯤꯗꯤ ꯋꯥꯠꯂꯤꯕꯅꯤ꯫ ꯍꯣꯔꯦꯟ ꯂꯥꯟ ꯄꯥꯟꯅꯔꯛꯄ ꯃꯇꯝꯗꯗꯤ ꯈꯣꯡꯖꯦꯜ ꯑꯁꯤ ꯌꯥꯕ ꯅꯠꯇꯦ꯫ ꯑꯗꯨꯒꯤꯁꯨ ꯃꯊꯛꯇ ꯌꯦꯠꯇ ꯑꯣꯏꯗ ꯂꯩꯊꯣꯛ ꯂꯩꯁꯤꯟ ꯁꯥꯟꯅꯗꯨꯅ ꯌꯦꯛꯅꯕ ꯊꯦꯡꯅꯒꯗꯧꯔꯤꯕꯅꯤ, ꯖꯨꯕꯔꯥꯖ꯫ ꯀꯔꯝꯅꯣ? ꯏꯕꯦꯟ ꯁꯩꯂꯦꯟꯗ꯭ꯔꯤꯅꯤꯅ ꯄꯪꯍꯥꯏꯗ ꯍꯥꯏꯖꯤꯟꯗꯨꯅ ꯉꯁꯤꯗꯤ ꯑꯩꯕꯨ ꯑꯉꯥꯎꯕ ꯍꯦꯛ ꯁꯦꯝꯃꯤꯗ꯫ ꯆꯨꯝꯃꯤꯗꯅ ꯁꯤꯗꯤ꯫ ꯑꯅꯤ ꯇꯦꯡꯒꯣꯜꯅꯤꯗꯅ꯫ ꯏꯁ! ꯌꯥꯝꯃꯜꯂꯦ꯫ ꯁꯒꯣꯜ ꯁꯥꯃꯨ ꯔꯊ ꯂꯥꯟꯃꯤ ꯃꯌꯥꯝ ꯑꯁꯤ꯫ ꯖꯨꯕꯔꯥꯖ, ꯔꯣꯠ ꯑꯁꯤ ꯈꯔ ꯑꯃꯨꯛ ꯇꯞꯊꯒꯦꯀꯣ꯫ ꯑꯗꯨꯒ ꯔꯊꯤ ꯃꯌꯥꯝꯁꯦ ꯃꯊꯪ ꯃꯊꯪ ꯇꯥꯛꯀꯦ꯫ ꯌꯦꯡꯉꯨ, ꯇꯦꯡꯒꯣꯜꯒꯤ ꯌꯦꯠ ꯏꯊꯪ ꯊꯪꯅ ꯂꯩꯔꯤꯕ ꯔꯣꯠ ꯑꯁꯤꯅ ꯒꯪꯒꯥꯅꯟꯗꯟ ꯚꯤꯁꯃꯒꯤ ꯔꯣꯠ꯫ ꯃꯊꯪ ꯑꯁꯤꯅ ꯒꯨꯔꯨꯗꯦꯕ ꯗ꯭ꯔꯣꯅꯥꯆꯥꯔꯖꯒꯤ꯫ ꯃꯊꯪ ꯑꯁꯤꯅ ꯀ꯭ꯔꯤꯄꯥꯆꯥꯔꯖ, ꯑꯁꯣꯊꯥꯃ, ꯑꯪꯒꯔꯥꯖ ꯀꯔꯅ, ꯃꯌꯥꯏꯗꯅ ꯗꯨꯔꯖꯣꯙꯟ꯫ ꯎꯔꯦꯗꯅ ꯃꯌꯥꯝꯁꯦ꯫ ꯏꯄꯨ, ꯏꯄꯨ, ꯔꯊ ꯑꯃꯨꯛꯇ ꯈꯥꯝꯈꯣ꯫ ꯏꯄꯨ, ꯔꯊ ꯑꯃꯨꯛꯇ ꯈꯥꯝꯈꯣ꯫ ꯀꯔꯤꯅꯣꯅꯦ, ꯖꯨꯕꯔꯥꯖ? ꯏꯄꯨ, ꯈꯥꯝꯗ ꯈꯥꯝꯈꯣꯕ, ꯏꯄꯨ꯫ ꯏꯍꯦ, ꯀꯩꯗꯧꯔꯕꯒꯦ, ꯖꯨꯕꯔꯥꯖ? ꯍꯣꯏ, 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 ꯈꯥꯝꯒꯦ, ꯈꯥꯝꯒꯦ꯫ ꯒꯪꯒꯥꯅꯟꯗꯟ꯫ ꯑꯆꯥꯔꯖ꯫ ꯐꯩꯗꯥꯒꯤ ꯃꯑꯣꯡ ꯑꯣꯏꯔꯒ ꯁꯥꯔꯊꯤ ꯑꯣꯏꯅ ꯎꯠꯇꯣꯔ ꯖꯨꯕꯔꯥꯖꯕꯨ ꯄꯨꯗꯨꯅ ꯂꯥꯛꯂꯤꯕ ꯃꯍꯥꯛ ꯑꯁꯤꯒꯤ ꯁꯑꯣꯡ ꯁꯥꯗꯥꯁꯤ ꯀꯅꯥ ꯃꯥꯟꯕꯒꯦ? ꯂꯦꯡꯖꯨꯝꯅ ꯃꯑꯣꯡ ꯇꯥꯅ ꯐꯜꯂꯤꯕ, ꯈ꯭ꯋꯥꯡꯅ ꯆꯦꯡꯇꯛ ꯇꯥꯕ, ꯄꯥꯝꯕꯣꯝ ꯇꯥꯔꯛꯄꯅ ꯈꯨꯠꯍꯩꯕ ꯀꯅꯥꯒꯨꯝꯕꯅ ꯏꯠꯂꯒ ꯁꯦꯝꯕ ꯃꯥꯟꯕ ꯁꯒꯣꯜ ꯈꯨꯔꯖꯤ ꯄꯥꯏꯔꯤꯕ ꯅꯤꯄꯥꯁꯤꯕꯨ꯫ ꯍꯥꯏꯌꯨ, ꯀꯅꯥ ꯃꯥꯜꯂꯤ ꯒꯪꯒꯥꯅꯟꯗꯟ? ꯍꯥꯏꯌꯨ ꯑꯆꯥꯔꯖ, ꯀꯅꯥ ꯃꯥꯜꯂꯤ? ꯂꯃꯟ ꯈꯨꯝꯅꯤꯡꯕꯒꯤ ꯑꯁꯥꯎꯕ ꯃꯤꯠꯌꯦꯡꯅ ꯃꯃꯤꯠ ꯑꯅꯤꯗ ꯃꯩꯔꯤ ꯊꯣꯛꯂꯛꯂꯤꯕ ꯃꯍꯥꯛꯀꯤ ꯃꯃꯥꯡꯗ ꯀꯧꯔꯣꯞꯀꯤ ꯑꯀꯟꯕ ꯀꯅꯥꯅꯣ ꯂꯦꯞꯀꯗꯧꯔꯤꯕ ꯉꯁꯤ? ꯁꯥꯔꯊꯤ ꯁꯥꯗꯨꯅ ꯂꯥꯛꯂꯤꯕ ꯃꯄꯥ ꯂꯩꯇ꯭ꯔꯕ ꯑꯇꯤꯔꯊꯤ ꯑꯁꯤꯒꯤ ꯇꯦꯟꯀꯥꯞꯄꯨ ꯀꯅꯥꯅꯣ ꯊꯤꯡꯒꯗꯧꯔꯤꯕ ꯀꯧꯔꯣꯞꯀꯤ ꯃꯅꯨꯡꯗ? ꯇꯦꯡꯒꯣꯜ ꯀꯅꯥ ꯌꯥꯎꯗꯅ ꯀꯧꯔꯣꯞ ꯄꯨꯝꯕꯒ ꯄꯥꯒꯅꯤ ꯍꯥꯏꯅ ꯂꯥꯛꯂꯤꯕ ꯅꯤꯄꯥ ꯑꯁꯤꯕꯨ ꯃꯍꯥꯛ ꯅꯠꯇꯅ ꯀꯅꯥꯅꯣꯅꯦ ꯑꯆꯥꯔꯖ? ꯉꯁꯤꯗꯤ ꯂꯦꯞꯅꯃꯛ ꯑꯩꯒꯤ ꯑꯇꯇꯥꯏꯅꯤ꯫ ꯑꯩꯉꯣꯟꯗ ꯑꯄꯟꯕ ꯄꯤꯕ ꯌꯥꯔꯣꯏ ꯍꯥꯏꯕ ꯅꯠꯇ꯭ꯔꯅꯦ ꯒꯪꯒꯥꯅꯟꯗ? ꯃꯥꯅꯤ, ꯑꯣꯏꯐꯝ ꯊꯣꯛꯏ, ꯑꯣꯏꯐꯝ ꯊꯣꯛꯏ ꯑꯆꯥꯔꯖ꯫ ꯑꯗꯨꯗꯤ ꯉꯁꯤꯗꯤ ꯌꯦꯡꯁꯤꯗꯅ ꯒꯪꯒꯥꯅꯟꯗꯟ꯫ ꯀꯨꯝꯍꯩ ꯅꯨꯡꯉꯥꯏꯒꯗꯧꯔꯤꯕꯅꯤ ꯑꯆꯥꯔꯖ꯫ ꯏꯕꯨꯙꯧ, ꯏꯕꯨꯙꯧ, ꯑꯆꯥꯔꯖꯒ ꯏꯕꯨꯙꯧꯒ ꯑꯃꯨꯛꯇ ꯌꯦꯡꯕꯤꯌꯨꯅꯦ꯫ ꯀꯧꯔꯣꯞ ꯇꯦꯡꯒꯣꯜ ꯑꯁꯤꯕꯨ ꯄꯥꯔꯨꯅꯤ ꯍꯥꯏꯔꯗꯅ ꯑꯉꯥꯡ ꯃꯆꯥ ꯑꯃꯅ ꯔꯊꯤ ꯑꯣꯏꯔꯗꯨꯅ ꯐꯥꯏꯗꯥ ꯑꯃꯅ ꯁꯥꯔꯊꯤ ꯑꯣꯏꯗꯨꯅ ꯂꯥꯛꯂꯤꯕꯁꯦ꯫ ꯗꯨꯔꯖꯣꯙꯟ! ꯏꯕꯨꯙꯧ꯫ ꯂꯤꯟ ꯃꯆꯥꯅ ꯆꯤꯛꯄꯁꯨ ꯃꯤ ꯁꯤꯕꯅꯤ꯫ ꯆꯦꯛꯁꯤꯜꯂꯨ, ꯂꯥꯟꯐꯝꯅꯤ ꯃꯁꯦ꯫ ꯆꯦꯟꯈ꯭ꯔꯦ, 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 ꯆꯦꯟꯈ꯭ꯔꯦ꯫ ꯆꯦꯟꯈ꯭ꯔꯦ, ꯆꯦꯟꯈ꯭ꯔꯦ꯫ ꯌꯦꯡꯕꯤꯌꯨꯗꯅ ꯒꯨꯔꯨꯗꯦꯕ, ꯑꯃꯨꯛꯇ ꯌꯦꯡꯕꯤꯌꯨ ꯒꯨꯔꯨꯗꯦꯕ꯫ ꯔꯊꯤ ꯑꯁꯦ ꯔꯠ ꯃꯊꯛꯇꯒꯤ ꯆꯣꯡꯊꯗꯨꯅ ꯆꯦꯜꯂꯤ, ꯑꯗꯨꯒ ꯁꯥꯔꯊꯤ ꯑꯁꯤꯅ ꯇꯥꯟꯅꯔꯒ ꯐꯥꯔꯒ ꯑꯃꯨꯛ ꯔꯠ ꯃꯅꯥꯛꯇ ꯄꯣꯔꯛꯏ꯫ ꯗꯨꯔꯖꯣꯙꯟ! ꯗꯨꯔꯖꯣꯙꯟ! ꯒꯨꯔꯨꯗꯦꯕ꯫ ꯇꯥꯎ, ꯃꯥꯏꯊꯤꯕ ꯍꯥꯏꯕꯁꯤ ꯏꯊꯥ ꯊꯥꯖꯗꯕ ꯃꯐꯝꯗꯁꯨ ꯑꯗꯨꯃꯛ ꯊꯣꯛꯄꯅꯤ꯫ ꯌꯦꯡꯈꯣ, ꯃꯈꯥ ꯀꯔꯤ ꯇꯥꯔꯛꯄꯒꯦ ꯍꯥꯏꯕꯗꯨ꯫ ꯌꯦꯡꯕꯕꯨꯗꯤ ꯌꯦꯡꯖꯒꯦ ꯒꯨꯔꯨꯗꯦꯕ, ꯅꯣꯛꯅꯤꯡꯕꯒꯤ ꯋꯥꯐꯝꯅꯤꯗ ꯏꯕꯨꯙꯧ꯫ ꯏꯄꯨ, ꯀꯩꯗꯧꯒꯦ? ꯁꯟ ꯃꯌꯥꯝꯁꯦ ꯂꯣꯏꯅ ꯄꯨꯖꯈ꯭ꯔꯁꯅꯨ꯫ ꯏꯄꯨꯁꯨ ꯑꯃꯨꯛꯇ ꯈꯟꯕꯤꯌꯨꯗꯅ꯫ ꯃꯌꯥꯝꯁꯤꯒ ꯑꯩꯒ ꯀꯔꯝꯍꯥꯏꯅ ꯊꯦꯡꯅꯒꯗꯣꯔꯤꯅꯣ? ꯀꯔꯤ ꯎꯇꯣꯔ? ꯅꯤꯡꯊꯧ ꯃꯆꯥ ꯃꯥꯟꯗꯕ ꯋꯥꯉꯥꯡ꯫ ꯌꯦꯛꯅꯕ ꯄꯥꯅꯤ ꯂꯥꯛꯂꯒ ꯃꯥꯏ ꯑꯣꯟꯗꯨꯅ ꯆꯦꯟꯕ ꯍꯧꯅꯕ꯭ꯔꯥ ꯑꯉꯥꯎꯕ? ꯅꯪ ꯀꯅꯥꯕꯨ ꯀꯤꯕꯒꯦ? ꯑꯩ ꯌꯥꯎꯔꯤꯗꯅ꯫ ꯀꯔꯤ ꯋꯥꯅꯣꯗ ꯏꯄꯨ? ꯏꯄꯨ ꯌꯥꯎꯔ ꯀꯩꯗꯧꯗꯣꯔꯤꯕ? ꯑꯩ ꯁꯨꯛꯉꯝ ꯉꯝꯃꯔꯣꯏ ꯍꯥꯏꯔꯤꯕꯁꯤꯅꯤ ꯏꯄꯨ꯫ ꯉꯥꯏꯈꯣ, ꯉꯥꯏꯈꯣ, ꯎꯇꯣꯔ ꯖꯨꯕꯔꯥꯖ꯫ ꯏꯄꯨ ꯋꯥ ꯑꯃ ꯍꯪꯒꯦ꯫ ꯐꯔꯦ, ꯅꯪꯒꯤ ꯃꯥꯏꯀꯩꯁꯤꯗ ꯗꯦꯕꯇꯥ ꯀꯅꯥ ꯀꯅꯥ ꯌꯥꯎꯔꯒ ꯅꯠꯇ꯭ꯔꯒ ꯅꯤꯡꯊꯧ ꯀꯅꯥ ꯌꯥꯎꯔꯒꯗꯤ ꯅꯪ ꯂꯥꯟ ꯁꯣꯛꯅꯕꯁꯤ ꯀꯤꯔꯣꯏ? ꯗꯦꯕꯥ ꯗꯦꯕꯤ, ꯅꯤꯡꯊꯧ ꯃꯟꯇ꯭ꯔꯤ ꯀꯣꯇꯤ ꯑꯃ ꯌꯥꯎꯔꯁꯨ ꯏꯄꯨ, ꯑꯩꯗꯤ ꯁꯨꯛꯉꯝ ꯉꯝꯃꯔꯣꯏ꯫ ꯀ꯭ꯔꯤꯁꯅ, ꯀ꯭ꯔꯤꯁꯅ, ꯀꯔꯝꯅꯣꯅꯦ? ꯁꯔꯒ, ꯃꯔꯇ, ꯄꯇꯥꯜ ꯃꯔꯣꯜ ꯑꯍꯨꯝꯁꯤꯗ ꯅꯪꯅ ꯊꯥꯖꯕ ꯑꯃꯇꯪꯗꯤ ꯏꯄꯨꯗ ꯍꯥꯏꯌꯨꯗ, ꯖꯨꯕꯔꯥꯖ꯫ ꯍꯥꯏꯔꯣꯏ ꯏꯄꯨ, ꯍꯥꯏꯔꯣꯏ, ꯀꯥꯟꯅꯗꯦ, ꯍꯥꯏꯔꯣꯏ꯫ ꯂꯩꯗꯤ ꯂꯩ, ꯂꯩꯔꯁꯨ ꯍꯥꯏꯔꯔꯣꯏ ꯏꯄꯨ꯫ ꯀꯔꯤꯒꯤꯅꯣ, ꯖꯨꯕꯔꯥꯖ? ꯑꯩꯅ ꯃꯤꯁꯛꯇꯣ ꯍꯥꯏꯔꯛꯀꯅꯤ, ꯏꯄꯨꯅ ꯃꯍꯥꯛꯇꯣ ꯑꯩꯅꯤ ꯀꯤꯔꯨꯅꯨ ꯍꯥꯏꯔꯛꯀꯦ, ꯑꯁꯤ ꯅꯠꯇ꯭ꯔꯣ ꯏꯄꯨ? ꯖꯨꯕꯔꯥꯖ, ꯑꯩ ꯀꯔꯤꯒꯨꯝꯕ ꯃꯤꯅꯝ ꯑꯃꯈꯛ ꯍꯥꯏꯔꯣꯏ, ꯑꯃꯨꯛꯇꯗꯤ ꯏꯄꯨꯗ ꯈꯪꯍꯜꯂꯨ꯫ ꯍꯧꯖꯤꯛꯁꯤꯗ ꯑꯩꯅ ꯂꯥꯟ ꯀꯤꯔꯣꯏꯗꯕꯁꯤ ꯄꯥꯟꯗꯕꯀꯤ ꯑꯔꯖꯨꯟ ꯂꯥꯛꯂꯕꯗꯤ ꯑꯩ ꯀꯤꯔꯣꯏ ꯏꯄꯨ꯫ ꯑꯉꯥꯎꯕ, ꯑꯔꯖꯨꯟ ꯂꯥꯛꯂꯕꯗꯤ ꯅꯪ ꯂꯥꯟꯁꯤ ꯅꯃꯥꯏ ꯂꯩꯗꯨꯅ ꯆꯦꯜꯂꯣꯏꯀꯣ? ꯑꯩ ꯆꯦꯜꯂꯣꯏ ꯏꯄꯨ꯫ ꯎꯇꯣꯔ ꯖꯨꯕꯔꯥꯖ꯫ ꯏꯄꯨ꯫ ꯑꯩꯅꯤꯅꯦ ꯑꯔꯖꯨꯟ ꯍꯥꯏꯕꯗꯨ, ꯃꯨꯟꯅ ꯑꯃꯨꯛꯇ ꯌꯦꯡꯂꯛꯎ꯫ ꯃꯁꯤ ꯍꯥꯏꯔꯛꯀꯅꯤ ꯍꯥꯏꯕꯁꯦ ꯑꯩꯗꯤ ꯉꯁꯥꯏꯅ ꯈꯪꯂꯕꯅꯦ꯫ ꯎꯇꯣꯔ, ꯑꯔꯖꯨꯟ ꯍꯥꯏꯕꯗꯨ ꯂꯦꯡꯖꯨꯝꯗ ꯁꯝꯕ꯭ꯔꯨ ꯑꯃ ꯊꯨꯡꯏ ꯍꯥꯏꯅꯕ꯭ꯔꯥ? ꯍꯥꯏꯅꯩ꯫ ꯇꯨ, ꯌꯦꯡꯉꯨꯁꯦ, ꯎꯔꯕ꯭ꯔꯥ? ꯍꯦꯛꯇ ꯍꯥꯏꯖꯤꯜꯂꯛꯀꯅꯨꯕ ꯏꯄꯨ, ꯅꯠꯁꯨ ꯅꯠꯇꯅ꯫ ꯖꯨꯕꯔꯥꯖ, ꯏꯁꯨ ꯏꯕꯨꯡꯉꯣ, ꯅꯪꯕꯨ ꯊꯥꯖꯧꯅꯦ, ꯑꯩ ꯑꯔꯖꯨꯟꯅꯤꯅꯦ ꯏꯕꯨꯡꯉꯣ꯫ ꯐꯔꯦ, ꯐꯔꯦ ꯑꯗꯨꯗꯤ ꯏꯄꯨ, ꯑꯔꯖꯨꯟꯒꯤ ꯃꯃꯤꯡ 10ꯗꯨꯒꯤ ꯕꯤꯕꯣꯔꯣꯟ ꯑꯃꯨꯛꯇ ꯍꯥꯏꯌꯨ꯫ ꯃꯗꯨ ꯈꯪꯂꯕꯗꯤ ꯑꯩꯁꯤ ꯑꯔꯖꯨꯟꯅꯤ ꯍꯥꯏꯕꯁꯤ ꯅꯪ ꯊꯥꯖꯔꯒꯗ꯭ꯔꯥ? ꯑꯗꯨ ꯑꯣꯏꯔꯗꯤ ꯑꯩ ꯊꯥꯖꯅꯤ ꯏꯄꯨ꯫ ꯐꯔꯦ, ꯐꯔꯦ, ꯑꯩꯒꯤ ꯏꯃꯤꯡ ꯃꯌꯥꯝꯁꯤꯒꯤ ꯕꯤꯕꯣꯔꯣꯟ ꯑꯩ ꯍꯥꯏꯔꯒꯦ꯫ ꯅꯪ ꯆꯦꯛꯁꯤꯟꯅ ꯇꯥꯎꯀꯣ꯫ ꯑꯩꯒꯤ ꯃꯤꯡ 10 ꯈꯛꯇ ꯅꯠꯇꯦ, ꯃꯁꯤꯡ ꯌꯥꯝꯅ ꯌꯥꯝꯃꯤ꯫ ꯃꯌꯥꯝꯗꯨꯒꯤ ꯃꯔꯛꯇꯒꯤ ꯃꯔꯨ ꯑꯣꯏꯕ 10 ꯈꯛꯇꯪ ꯈꯟꯒꯠꯂꯒ ꯍꯥꯏꯒꯦ ꯎꯇꯣꯔ꯫ ꯏꯄꯨ, ꯁꯥꯖꯤꯟ ꯁꯥꯖꯤꯟ ꯄꯪꯍꯥꯏꯗ ꯍꯥꯏꯖꯤꯜꯂꯛꯀꯅꯨꯀꯣ꯫ ꯑꯔꯖꯨꯟꯁꯨ ꯅꯠꯇꯕ ꯏꯄꯨꯅ ꯑꯔꯖꯨꯟ ꯁꯥꯗꯨꯅ꯫ ꯎꯇꯣꯔ, ꯑꯩ ꯇꯁꯦꯡꯅꯃꯛ ꯑꯔꯖꯨꯟꯅꯤꯅꯦ꯫ ꯐꯥꯜꯒꯨꯟ ꯊꯥꯗ ꯄꯣꯛꯏ ꯍꯥꯏꯗꯨꯅ ꯑꯩꯒꯤ ꯃꯤꯡ ꯏꯍꯥꯟ ꯍꯥꯟꯅ ꯐꯥꯜꯒꯨꯅꯤ ꯀꯧꯕꯅꯤ꯫ ꯐꯥꯜꯒꯨꯅꯤ꯫ ꯄꯥꯝꯕꯣꯝ 1000 ꯄꯥꯟꯕ, ꯁꯔꯒ ꯃꯔꯣꯜ ꯇꯔꯦꯠꯇ ꯂꯩꯕ ꯀꯥꯜꯀꯦꯌꯒꯤ ꯅꯤꯡꯊꯧ ꯑꯔꯖꯨꯟꯒ ꯆꯞ ꯃꯥꯟꯅꯅ ꯁꯛꯇꯤ ꯂꯩ ꯍꯥꯏꯗꯨꯅ ꯃꯨꯅꯤ ꯔꯤꯁꯤ ꯃꯌꯥꯝꯅ ꯑꯩꯕꯨ ꯑꯔꯖꯨꯟ ꯃꯤꯡꯊꯣꯟꯕꯤ꯫ ꯑꯔꯖꯨꯟ꯫ ꯊꯕꯛ ꯄꯨꯝꯅꯃꯛ ꯃꯪꯒꯣꯜ ꯑꯣꯏꯒꯜꯂꯤ ꯍꯥꯏꯗꯨꯅ ꯏꯕꯨꯙꯧ ꯚꯤꯁꯃꯅ ꯑꯩꯕꯨ ꯕꯤꯖꯣꯏ ꯃꯤꯡꯊꯣꯟ ꯄꯤꯈꯤ꯫ ꯒꯨꯔꯥꯀꯦꯁ ꯍꯥꯏꯕꯗꯤ ꯀꯅꯥꯅ ꯀꯔꯤꯒꯤꯗꯃꯛ ꯊꯣꯟꯈꯤꯕꯅꯣ? ꯑꯥꯔꯖꯨꯟ, ꯑꯩꯉꯣꯟꯗ ꯇꯨꯝꯕ ꯇꯨꯝꯗꯕ ꯂꯩꯇꯦ꯫ ꯑꯩꯅ ꯇꯨꯝꯂꯤꯉꯩꯗ ꯀꯅꯥꯒꯨꯝꯕꯅ ꯇꯧꯈꯤꯕ ꯄꯨꯝꯅꯃꯛ ꯈꯪꯕ ꯉꯝꯃꯤ꯫ ꯑꯗꯨꯅ ꯑꯩꯕꯨ ꯒꯨꯔꯥꯀꯦꯁ ꯃꯤꯡꯊꯣꯟ ꯄꯤꯕꯤꯕꯅꯤ꯫ ꯙꯅꯟꯖꯣꯏ ꯍꯥꯏꯕꯗꯤ ꯀꯅꯥꯅ ꯊꯣꯟꯕ, ꯏꯄꯨ? ꯍꯁꯇꯤꯅꯥꯗ ꯂꯩꯕ ꯗꯦꯕ ꯖꯣꯒꯦꯁꯣꯔꯗ ꯑꯩꯕꯨ ꯄꯣꯛꯄꯤ ꯏꯃꯥ ꯀꯨꯟꯇꯤꯅ ꯀꯠꯆꯅꯕꯒꯤꯗꯃꯛ ꯑꯩꯅ ꯖꯈꯔꯥꯖ ꯀꯨꯕꯦꯔꯒꯤ ꯂꯩꯀꯣꯜꯗꯒꯤ ꯁꯅꯥꯒꯤ ꯂꯩꯍꯥꯎ 1000 ꯕꯤꯗ꯭ꯌꯥꯒꯤ ꯄꯥꯡꯒꯜꯅ ꯍꯦꯛꯂꯒ ꯏꯃꯥꯗ ꯄꯤꯈꯤ꯫ ꯏꯃꯥꯅ ꯗꯦꯕꯂꯣꯛꯀꯤ ꯁꯅꯥꯒꯤ ꯂꯩꯍꯥꯎ 1000ꯗꯨ ꯗꯦꯕ ꯖꯣꯒꯦꯁꯣꯔ ꯄ꯭ꯔꯚꯨꯗ ꯀꯠꯆꯔꯨꯕ ꯃꯇꯝꯗꯨꯗ ꯕꯨꯙꯅꯥꯊ ꯄ꯭ꯔꯚꯨꯅ ꯄꯦꯟꯕꯤꯔꯗꯨꯅ ꯑꯩꯕꯨ ꯙꯅꯟꯖꯣꯏ ꯀꯧꯕꯤꯈꯤ꯫ ꯅꯨꯃꯤꯠ 7ꯅꯤ ꯂꯦꯞꯇꯅ ꯇꯦꯟ ꯀꯥꯞꯂꯒ ꯈꯥꯟꯗꯕꯣꯟ ꯃꯩ ꯊꯥꯗꯨꯅ ꯑꯒꯅꯤ ꯀꯧꯕ ꯗꯦꯕꯇꯥꯕꯨ ꯑꯩꯅ ꯄꯦꯜꯍꯟꯈꯤ꯫ ꯃꯗꯨꯒꯤꯗꯃꯛ ꯗꯦꯕ ꯁꯚꯥꯅ ꯑꯩꯕꯨ ꯖꯤꯁꯅꯨ ꯃꯤꯡꯊꯣꯟ ꯄꯤꯕꯤꯈꯤ꯫ ꯏꯄꯨ, ꯃꯤꯡ ꯇꯔꯨꯛ ꯁꯨꯔꯦꯀꯣ꯫ ꯍꯧꯖꯤꯛ ꯐꯥꯎꯕꯒꯤꯗꯤ ꯑꯣꯏꯔꯝꯕ ꯌꯥꯏ ꯍꯥꯏꯕꯕꯨ ꯊꯥꯖꯕꯗꯤ ꯉꯝꯗ꯭ꯔꯤ, ꯏꯄꯨ꯫ ꯑꯗꯨꯒ ꯁꯩꯕ꯭ꯌꯁꯆꯤ ꯍꯥꯏꯕ ꯃꯤꯡꯊꯣꯜ ꯑꯁꯤꯅ ꯀꯅꯥꯅ ꯊꯣꯟꯈꯤꯕ, ꯏꯄꯨ? ꯑꯩꯍꯥꯛꯁꯤ ꯎꯇꯣꯔ ꯈꯨꯠ ꯌꯦꯠ ꯑꯣꯏ ꯑꯅꯤꯃꯛ ꯆꯞ ꯃꯥꯟꯅꯅ ꯁꯤꯖꯤꯟꯅꯕ ꯉꯝꯃꯤ꯫ ꯃꯔꯝ ꯑꯗꯨꯅ ꯃꯌꯥꯝꯅ ꯑꯩꯕꯨ ꯁꯩꯕ꯭ꯌꯁꯆꯤ ꯃꯤꯡꯊꯣꯟ ꯄꯤꯕꯅꯤ꯫ ꯗ꯭ꯋꯥꯔꯀꯥꯅꯥꯊ ꯀ꯭ꯔꯤꯁꯅꯒ ꯑꯔꯖꯨꯟ ꯑꯩꯍꯥꯛꯀ ꯁꯑꯣꯡ ꯁꯥꯗꯥ ꯁꯛꯐꯝ ꯑꯁꯤꯅꯆꯤꯡꯕꯗ ꯈꯦꯠꯅꯕ ꯂꯩꯇꯦ ꯍꯥꯏꯕꯒꯤꯗꯃꯛ ꯃꯌꯥꯝ ꯈ꯭ꯋꯥꯏꯅ ꯑꯩꯕꯨ ꯀ꯭ꯔꯤꯁꯅ ꯀꯧꯕꯤꯕꯅꯤ꯫ ꯅꯤꯄꯥꯟ ꯁꯨꯔꯦ, ꯏꯄꯨ꯫ ꯀ꯭ꯔꯤꯇꯤ ꯍꯥꯏꯕꯁꯤꯗꯤ ꯀꯅꯥꯅ ꯊꯣꯟꯈꯤꯕꯅꯣ, ꯏꯄꯨ? ꯗꯦꯕꯇꯥ ꯃꯌꯥꯝꯅ ꯂꯥꯛꯉꯝ ꯐꯪꯉꯝꯗ꯭ꯔꯕ ꯍꯤꯡꯆꯥꯕ ꯃꯌꯥꯝ ꯁꯔꯒꯂꯣꯛꯇ ꯑꯩꯅ ꯇꯨꯝꯅ ꯍꯥꯠꯂꯒ ꯗꯦꯕ ꯁꯚꯥꯕꯨ ꯄꯦꯜꯍꯟꯈꯤ꯫ ꯃꯗꯨꯗ ꯗꯦꯕꯔꯥꯖ ꯏꯟꯗ꯭ꯔꯅ ꯑꯩꯕꯨ ꯀ꯭ꯔꯤꯇꯤ ꯍꯥꯏꯕ ꯃꯤꯡ ꯑꯁꯤ ꯊꯣꯟꯕꯤꯈꯤ꯫ ꯑꯩ ꯔꯣꯇꯤ ꯁꯒꯣꯜ ꯑꯉꯧꯕ ꯃꯔꯤꯅꯆꯤꯡꯕꯅꯤ꯫ ꯁꯒꯣꯜ ꯑꯉꯧꯕ ꯃꯔꯤ ꯁꯤꯖꯤꯟꯅꯩ ꯍꯥꯏꯕꯒꯤꯗꯃꯛ ꯃꯌꯥꯝꯅ ꯑꯩꯕꯨ ꯁꯦꯇꯕꯥꯍꯣꯟ ꯀꯧꯕꯅꯤ꯫ ꯑꯩꯒꯤ ꯃꯤꯡ 10 ꯑꯁꯤꯒꯤ ꯃꯊꯛꯇ ꯀꯌꯥ ꯑꯃꯁꯨ ꯂꯩꯔꯤ꯫ ꯑꯩ ꯃꯈꯣꯏꯁꯤꯡ ꯑꯗꯨꯗꯤ ꯍꯥꯏꯔꯔꯣꯏ꯫ ꯍꯣꯏ, ꯍꯣꯏ, ꯏꯄꯨ, ꯑꯗꯨꯁꯨ ꯌꯥꯔꯦ꯫ ꯑꯗꯨꯒ ꯑꯔꯖꯨꯟ ꯍꯥꯏꯕꯗꯨꯗꯤ ꯒꯥꯟꯙꯤꯕ ꯂꯤꯔꯨꯡ ꯄꯥꯏ ꯍꯥꯏ꯫ ꯂꯤꯔꯨꯡꯗꯨꯅ ꯀꯗꯥꯏꯗ ꯂꯩꯈ꯭ꯔꯕ? ꯀꯔꯤꯒꯤ ꯁꯛ ꯂꯣꯠꯂꯒ ꯐꯥꯏꯗꯥ ꯁꯥꯗꯨꯅ ꯕꯤꯔꯥꯠ ꯅꯤꯡꯊꯧꯒꯤ ꯃꯐꯝꯗ ꯆꯪꯖꯐꯝ ꯂꯧꯗꯨꯅ ꯂꯩꯔꯤꯕ, ꯏꯄꯨ? ꯎꯇꯣꯔ꯫ ꯏꯄꯨ꯫ ꯑꯩꯒꯤ ꯒꯥꯟꯙꯤꯕ ꯂꯤꯔꯨꯡ ꯑꯩꯅ ꯁꯣꯏꯗꯅ ꯅꯪꯉꯣꯟꯗ ꯎꯍꯟꯒꯅꯤ꯫ ꯌꯦꯛꯅꯕꯒꯤ ꯅꯝꯊꯥꯛ ꯈꯪꯍꯧꯗ꯭ꯔꯕ ꯏꯆꯤꯜ ꯏꯅꯥꯎ ꯃꯉꯥꯅ ꯀꯨꯔꯨ ꯁꯚꯥꯗ ꯁꯥꯒꯩ ꯑꯍꯜ ꯂꯃꯟ ꯃꯌꯥꯝꯒ ꯂꯣꯏꯅꯅ ꯂꯦꯞꯅꯈ꯭ꯔꯕ ꯋꯥꯔꯦꯞ ꯑꯗꯨꯇꯪ ꯄꯥꯡꯊꯣꯛꯅꯅꯕ ꯑꯔꯖꯨꯟ ꯉꯁꯤ ꯐꯥꯎꯕꯗ ꯐꯥꯏꯗꯥ ꯁꯥꯗꯨꯅ ꯂꯩꯔꯝꯕꯅꯤ꯫ ꯉꯁꯤꯗꯒꯤ ꯑꯩꯍꯥꯛ ꯑꯔꯖꯨꯟꯒꯤ ꯑꯁꯦꯡꯕ ꯁꯛꯇꯝꯗ ꯑꯃꯨꯛ ꯂꯩꯔꯒꯗꯕꯅꯤ꯫ ꯎꯇꯣꯔ, ꯕꯤꯔꯥꯠ ꯅꯤꯡꯊꯧꯒꯤ ꯃꯍꯨꯠ ꯁꯤꯟꯅ ꯉꯁꯤꯒꯤ ꯂꯥꯟ ꯑꯁꯦ ꯑꯩꯅ ꯁꯣꯏꯗꯅ ꯊꯦꯡꯅꯔꯒꯅꯤ꯫ ꯅꯪ ꯀꯔꯤꯁꯨ ꯋꯥꯔꯨꯅꯨ ꯂꯥꯎ꯫ ꯀꯤꯌꯥꯝꯂꯩ ꯃꯇꯣꯟꯗꯒꯤ ꯑꯩꯒꯤ ꯐꯤꯖꯦꯠ ꯂꯩꯇꯦꯡ ꯑꯃꯗꯤ ꯈꯨꯠꯁꯨ ꯈꯨꯠꯂꯥꯏ ꯂꯧꯔꯨꯈꯤꯁꯤ꯫ ꯏꯄꯨ, ꯂꯧꯔꯨꯁꯤ꯫ ꯏꯄꯨꯒꯤ ꯒꯥꯟꯙꯤꯕ ꯂꯤꯔꯨꯡ ꯑꯩꯁꯨ ꯌꯦꯡꯅꯤꯡꯏ꯫ ꯑꯗꯨꯒ ꯏꯄꯨ, ꯂꯥꯟꯒꯤ ꯋꯥꯐꯝꯗꯨꯗꯤ ꯇꯞꯅ ꯑꯃꯨꯛꯇ ꯈꯟꯅꯈꯤꯁꯤ, ꯏꯄꯨ꯫ ꯈꯟꯅꯕ ꯅꯠꯇꯦ, ꯇꯧꯗꯕ ꯌꯥꯗ꯭ꯔꯕꯅꯤꯅꯦ, ꯎꯇꯣꯔ꯫ ꯑꯩꯈꯣꯏ ꯑꯅꯤꯅ ꯔꯣꯠ ꯑꯁꯤ ꯃꯃꯥꯏ ꯂꯩꯗꯨꯅ ꯆꯠꯈ꯭ꯔꯕꯗꯤ ꯆꯦꯟꯈ꯭ꯔꯦ ꯍꯥꯏꯅꯔꯅꯤ꯫ ꯑꯗꯨꯅ ꯑꯩꯈꯣꯏ ꯆꯦꯟꯕ ꯅꯠꯇꯦ, ꯍꯜꯂꯛꯈꯤꯅꯤ ꯈꯪꯅꯅꯕ ꯐꯤꯔꯥꯜ ꯑꯃ ꯃꯐꯝ ꯑꯁꯤ ꯌꯨꯡꯗꯨꯅ ꯊꯅꯝꯈꯤꯁꯤ꯫ ꯃꯁꯤ ꯑꯣꯏꯔꯝꯕꯗꯤ ꯇꯥꯔꯦ ꯑꯔꯖꯨꯟ ꯍꯥꯏꯕꯗꯨ꯫ ꯑꯗꯨ ꯑꯣꯏꯔꯁꯨ ꯑꯩꯗꯨꯗꯤ ꯁꯨꯡꯌꯥꯎ ꯌꯥꯎꯖꯔꯔꯣꯏꯗ ꯂꯥꯟ ꯑꯁꯤ꯫ ꯆꯠꯁꯤ ꯎꯇꯣꯔ, ꯑꯩꯒꯤ ꯈꯨꯠꯂꯥꯏ ꯐꯤꯖꯦꯠ ꯂꯧꯔꯨꯔꯁꯤ꯫ ꯇꯨꯃꯤꯟ ꯂꯩꯌꯨ, ꯑꯄꯪꯕ ꯁꯥ! ꯇꯨꯃꯤꯟ ꯂꯩꯌꯨ! ꯅꯨꯡꯒꯤ ꯏꯆꯦꯜꯗꯤ ꯈꯪꯗꯅ ꯀꯔꯤꯒꯤ ꯂꯥꯡꯂꯤ? ꯀꯔꯤꯒꯤ ꯅꯣꯛꯂꯤ? ꯐꯤꯔꯥꯜ ꯌꯨꯡꯗꯨꯅ ꯊꯅꯝꯂꯒ ꯔꯣꯠ ꯃꯃꯥꯏ ꯂꯩꯈꯤꯕꯁꯤꯒꯤ ꯃꯔꯝ ꯅꯈꯣꯏ ꯈꯪꯂꯕ꯭ꯔꯥ? ꯒꯨꯔꯨꯗꯦꯕ꯫ ꯃꯈꯨꯠ ꯆꯥꯕ ꯈꯨꯠꯂꯥꯏ ꯂꯧꯔꯨꯔꯒ ꯑꯃꯨꯛ ꯇꯟꯅ ꯍꯜꯂꯛꯀꯅꯤ ꯍꯥꯏꯕꯅꯤ꯫ ꯑꯇꯤꯔꯊꯤ ꯑꯁꯤꯅ ꯍꯜꯂꯛꯄ ꯅꯈꯣꯏ ꯄꯨꯝꯅꯃꯛ ꯉꯥꯏꯗꯨꯅ ꯂꯩꯒꯗꯕꯅꯤ꯫ ꯀꯔꯤꯅꯣ ꯏꯄꯨ? ꯁꯨꯛꯈ꯭ꯔꯕ ꯕꯣꯟꯁꯤꯗꯒꯤ ꯀꯗꯥꯏꯗꯒꯤ ꯈꯨꯠꯁꯨ ꯈꯨꯠꯂꯥꯏꯅꯣ ꯂꯧꯒꯗꯣꯔꯤꯕꯁꯤꯕꯣ? ꯎꯇꯣꯔ, ꯔꯣꯠꯇꯒꯤ ꯀꯨꯝꯊꯔꯛꯎ꯫ ꯏꯄꯨ! ꯃꯐꯝꯁꯤꯗ ꯑꯩꯒꯤ ꯈꯨꯠꯂꯥꯏ ꯄꯨꯝꯅꯃꯛ ꯂꯩ꯫ ꯍꯛꯆꯥꯡ ꯑꯁꯦ ꯑꯃꯨꯛ ꯏꯅꯧ ꯅꯧꯅ ꯁꯦꯡꯗꯣꯛꯇ꯭ꯔꯕꯗꯤ ꯑꯩꯒꯤ ꯒꯥꯟꯙꯤꯕꯅꯆꯤꯡꯕ ꯈꯨꯠꯂꯥꯏ ꯑꯃꯠꯇ ꯄꯥꯏꯕ ꯌꯥꯗꯦ꯫ ꯃꯥꯡꯗ ꯎꯔꯤꯕ ꯏꯁꯤꯡ ꯑꯁꯤꯗ ꯑꯩ ꯍꯛꯆꯥꯡ ꯁꯦꯡꯗꯣꯛꯀꯦ꯫ ꯅꯪ ꯃꯐꯝ ꯑꯁꯤꯗ ꯂꯩꯔꯝꯃꯨꯀꯣ꯫ ꯅꯨꯄꯥ ꯑꯁꯤ ꯑꯔꯖꯨꯟꯗꯤ ꯁꯣꯏꯗꯅ ꯑꯣꯏꯕ ꯇꯥꯏ꯫ ꯃꯨꯟꯅ ꯀꯨꯞꯅ ꯌꯦꯡꯕꯗ ꯃꯒꯨꯟ ꯂꯩ꯫ ꯁꯣꯏꯔꯔꯣꯏꯗ, ꯑꯔꯖꯨꯟ ꯁꯣꯏꯔꯔꯣꯏꯗ꯫ ꯑꯗꯨꯒ ꯂꯥꯟ ꯍꯥꯏꯕꯁꯤꯅ ꯃꯥꯅ ꯁꯥꯟꯅꯕꯗꯧꯅ ꯈꯜꯂꯤꯕꯁꯤꯅ ꯀꯝꯗꯧꯔꯤꯕꯖꯥꯠꯅꯣ? ꯑꯁꯨꯛ ꯌꯥꯝꯈ꯭ꯔꯕ ꯀꯧꯔꯕ ꯇꯦꯡꯒꯣꯜ ꯑꯁꯤꯒ ꯏꯊꯟꯇꯒ ꯊꯦꯡꯅꯧ ꯍꯥꯏꯔꯤꯁꯤꯕꯨ꯫ ꯏꯁ, ꯑꯩ ꯃꯁꯤ ꯀꯔꯝꯍꯥꯏꯅ ꯇꯧꯔ ꯂꯩꯊꯣꯛꯀꯅꯤ? ꯎꯇꯣꯔ ꯖꯨꯕꯔꯥꯖ꯫ ꯏꯄꯨ꯫ ꯌꯦꯡꯉꯨ, ꯑꯥꯗ ꯎꯔꯤꯕ ꯀ꯭ꯌꯥꯝꯂꯩ ꯄꯥꯝꯕꯤ ꯑꯆꯧꯕꯁꯤ ꯎꯔꯕ꯭ꯔꯥ? ꯎꯔꯦ ꯏꯄꯨ꯫ ꯀ꯭ꯌꯥꯝꯂꯩ ꯄꯥꯝꯕꯤ ꯑꯁꯤ ꯀꯩꯗꯧꯗꯣꯔꯤ? ꯃꯁꯤꯒꯤ ꯃꯇꯣꯟꯗ ꯃꯌꯣꯝ ꯑꯆꯧꯕ ꯇꯔꯨꯛꯈꯛ ꯂꯩꯔꯝꯒꯅꯤ꯫ ꯃꯌꯣꯝ ꯃꯊꯛꯇꯒꯤ ꯃꯁꯤꯡ ꯊꯤꯊꯔꯛꯄꯗ ꯑꯍꯨꯝꯂꯛ ꯁꯨꯕ ꯃꯌꯣꯝ ꯑꯗꯣ ꯑꯩꯒꯤꯅꯤ꯫ ꯃꯗꯨꯗꯒꯤ ꯑꯩꯒꯤ ꯈꯨꯠꯁꯨ ꯈꯨꯠꯂꯥꯏ ꯑꯃꯗꯤ ꯐꯤꯖꯦꯠ ꯂꯩꯇꯦꯡ ꯌꯥꯎꯕꯅꯤ꯫ ꯃꯗꯨ ꯅꯪ ꯂꯧꯊꯔꯨꯔꯣ, ꯆꯠꯂꯨ꯫ ꯑꯁꯨꯛ ꯆꯥꯎꯈ꯭ꯔꯕ ꯎꯖꯥꯎ ꯑꯁꯤꯕꯨ ꯃꯇꯣꯟ ꯂꯣꯡꯅ ꯑꯩꯅ ꯀꯃꯥꯏ ꯀꯥꯗꯣꯏꯅꯣ? ꯍꯣꯏ, ꯍꯣꯏ, ꯏꯄꯨ, ꯑꯩ ꯂꯧꯖꯔꯨꯈꯤꯒꯦ꯫ ꯆꯠꯂꯨ, ꯆꯠꯂꯨ꯫ ꯑꯁꯤꯒꯨꯝꯂꯕ ꯑꯉꯥꯡ ꯃꯆꯥ ꯑꯁꯤꯅ ꯀꯧꯔꯣꯞ ꯊꯦꯡꯒꯅꯤ ꯍꯥꯏꯗꯅ꯫ ꯑꯣ ꯏꯄꯨ! ꯑꯣ ꯏꯄꯨ, ꯑꯩ ꯁꯤꯕ ꯇꯥꯔꯦ! ꯑꯣ ꯏꯄꯨ, ꯑꯩ ꯁꯤꯕ ꯇꯥꯔꯦ! ꯆꯤꯡꯈꯩ ꯂꯩꯀ ꯃꯌꯥꯝꯗꯤ ꯏꯀꯣꯏ ꯀꯣꯏꯁꯤꯟꯈ꯭ꯔꯦ! ꯏꯄꯨꯅ ꯍꯥꯏꯔꯤꯕ ꯑꯣꯏ, ꯑꯔꯖꯨꯟꯅ ꯊꯥꯔꯛꯄꯅꯤ ꯍꯥꯏꯌꯨ, ꯀꯔꯤꯁꯨ ꯇꯧꯔꯣꯏ! ꯑꯦ ꯆꯤꯡꯈꯩ ꯂꯩꯀ ꯄꯨꯝꯅꯃꯛ, ꯑꯩ ꯑꯔꯖꯨꯟꯒꯤ ꯄꯥꯎꯈꯣꯜ ꯂꯥꯛꯄꯅꯤ! ꯑꯩ ꯑꯔꯖꯨꯟꯒꯤ ꯄꯥꯎꯈꯣꯜ ꯂꯥꯛꯄꯅꯤ! ꯑꯩ, ꯄꯒ꯭ꯔꯤ, ꯀꯌꯥꯝ ꯅꯛꯈ꯭ꯔꯕꯅꯣ? ꯏꯁ! ꯁꯣꯏꯗ꯭ꯔꯦꯗꯅ ꯃꯁꯤꯗꯤ ꯑꯔꯖꯨꯟꯃꯛꯅꯤꯗꯅ꯫ ꯏꯁ! ꯀꯔꯤ ꯀꯔꯤꯕꯨ ꯌꯥꯎꯔꯤꯗꯅꯣ ꯃꯌꯥꯝ ꯑꯁꯤ? ꯑꯣ, ꯆꯨꯝꯃꯤꯗꯅ꯫ ꯃꯌꯣꯝ ꯃꯊꯪ ꯃꯊꯪ ꯂꯩꯅꯦ ꯁꯤꯗꯤ꯫ ꯑꯁ, ꯑꯍꯨꯝꯁꯨꯕ ꯃꯌꯣꯝ꯫ ꯀꯔꯤꯅꯣ ꯁꯤꯗꯤ? ꯍꯩꯃꯥ! ꯑꯣ ꯏꯄꯨ! ꯒꯗꯥ ꯑꯃ ꯌꯥꯎꯔꯤꯕꯁꯤꯕꯨ ꯃꯤꯅ ꯄꯥꯏꯅꯅꯕꯔꯣ? ꯎꯠꯇꯣꯔ! ꯃꯗꯨꯒꯤ ꯒꯗꯥ ꯑꯗꯨꯅꯤ ꯀꯧꯃꯨꯗꯤ ꯒꯗꯥ ꯍꯥꯏꯔꯤꯕꯗꯣ꯫ ꯒꯗꯥ ꯌꯥꯏꯃꯒꯤꯅꯤ, ꯄꯥꯏꯔꯨꯒꯅꯨꯀꯣ꯫ ꯑꯣ, ꯄꯥꯏꯔꯣꯏ, ꯄꯥꯏꯔꯣꯏ, ꯏꯄꯨ꯫ ꯃꯗꯨꯒꯤ ꯍꯦꯛ ꯃꯈꯥꯗ ꯂꯩꯔꯤꯕꯗꯨꯅ ꯑꯩꯒꯤꯅꯤ꯫ ꯑꯣ, ꯏꯄꯨ! ꯐꯤꯁꯨ ꯈꯨꯠꯂꯥꯏꯁꯨ ꯂꯣꯏꯅ ꯂꯩꯔꯦ, ꯑꯩ ꯂꯧꯊꯔꯛꯑꯒꯦ꯫ ꯌꯥꯔꯦ, ꯌꯥꯔꯦ꯫ ꯂꯧꯊꯔꯣ, ꯂꯧꯊꯔꯣ꯫ ꯇꯞꯅ, ꯌꯥꯝꯅ ꯇꯞꯅ ꯀꯨꯝꯊꯔꯣ꯫ ꯇꯞꯅ꯫ ꯂꯩꯄꯥꯛꯇ ꯇꯥ ꯂꯥꯛꯀꯅꯤ꯫ ꯇꯧꯍꯩꯗꯦꯀꯣ꯫ ꯇꯥꯍꯜꯂꯣꯏ, ꯏꯄꯨ, ꯇꯥꯍꯜꯂꯣꯏ꯫ ꯍꯣ, ꯍꯣ, ꯍꯣ꯫ ꯌꯥꯔꯦ, ꯌꯥꯔꯦ꯫ ꯀꯗꯥꯏ? ꯑꯩꯉꯣꯟꯗꯗꯤ꯫ ꯏꯄꯨ, ꯐꯤꯔꯣꯜ ꯍꯣꯡꯗꯣꯛꯈꯤꯒꯦꯀꯣ꯫ ꯐꯖꯈ꯭ꯔꯦꯗ꯫ ꯀꯌꯥꯗ ꯄꯛꯆꯈ꯭ꯔꯕꯅꯣ ꯕꯤꯔ ꯕꯦꯁ ꯁꯦꯠꯄꯗ꯫ ꯑꯩ ꯏꯄꯨ! ꯑꯩ ꯏꯄꯨ, ꯑꯗꯨꯗꯤ ꯀꯔꯤꯅꯣ? ꯅꯥꯀꯣꯡ ꯑꯁꯦ ꯁꯦꯒꯥ ꯀꯥꯏꯔꯦ, ꯏꯄꯨ! ꯌꯨꯕꯔꯥꯖ, ꯍꯣꯔꯦꯟ ꯂꯥꯟ ꯃꯌꯥꯏꯗꯗꯤ ꯑꯁꯤꯒꯨꯝꯂꯕ ꯙꯅꯨ ꯇꯪꯀꯥꯔ ꯂꯤꯁꯤꯡ ꯂꯤꯁꯤꯡꯅ ꯅꯤꯜꯂꯛꯀꯗꯧꯔꯤꯕꯅꯤ꯫ ꯀꯔꯤꯅꯣ? ꯏꯄꯨꯅ ꯂꯥꯟꯒꯤ ꯋꯥꯗ ꯄꯉꯥꯡꯗ ꯉꯥꯡꯗꯨꯅ ꯂꯩꯕꯤꯔꯤꯁꯤꯕꯨ? ꯑꯩꯗꯤ ꯂꯥꯟ ꯆꯪꯁꯨ ꯆꯪꯂꯔꯣꯏꯗꯧꯕꯗ, ꯏꯄꯨ꯫ ꯍꯣꯏ, ꯍꯣꯏ, ꯌꯨꯕꯔꯥꯖ, ꯑꯃꯕꯨ ꯑꯣꯏꯔꯕꯁꯨ, ꯑꯃꯕꯨ ꯑꯣꯏꯔꯕꯁꯨ, ꯉꯁꯥꯏ ꯑꯩꯅ ꯐꯤꯔꯥꯟ ꯌꯨꯡꯗꯨꯅ ꯊꯝꯂꯝꯕ ꯃꯐꯝꯗꯨꯗ ꯑꯃꯨꯛꯇꯪꯗꯤ ꯌꯧꯔꯛꯈꯤꯁꯤ꯫ ꯍꯣꯏ, ꯏꯄꯨ꯫ ꯆꯨꯝꯅ ꯉꯥꯏꯍꯥꯛꯇꯪ ꯌꯧꯔꯨꯁꯤ ꯍꯥꯏꯔꯕꯨꯗꯤ ꯌꯧꯔꯨꯁꯤ꯫ ꯅꯪꯒꯤ ꯔꯣꯠ ꯑꯁꯦ ꯃꯁꯤꯅꯗꯤ ꯑꯣꯏꯕ ꯌꯥꯕ ꯅꯠꯇꯦ꯫ ꯑꯩꯒꯤ ꯁꯒꯣꯜ ꯑꯉꯧꯕ ꯃꯔꯤꯅꯆꯤꯡꯕ ꯔꯣꯠ ꯀꯧꯔꯒꯦ, ꯌꯦꯡꯉꯨꯀꯣ꯫ ꯑꯦ ꯃꯌꯥꯔꯣꯠ! ꯍꯥꯏꯅꯈꯤꯕ ꯃꯇꯝ ꯁꯨꯔꯦ, ꯊꯣꯛꯄꯤꯔꯛꯂꯣ꯫ ꯏꯁ, ꯃꯁꯤꯗꯤ ꯇꯁꯦꯡꯅ ꯂꯥꯏꯃꯛ꯫ ꯏꯄꯨ, ꯂꯥꯟ ꯊꯦꯡꯅꯕꯕꯨꯗꯤ ꯑꯩ ꯏꯄꯨꯒꯤ ꯅꯥꯛꯇ ꯂꯩꯕꯁꯤꯅ ꯍꯦꯟꯅ ꯀꯤꯔꯛꯑꯦ, ꯏꯄꯨ꯫ ꯌꯨꯕꯔꯥꯖ ꯎꯠꯇꯣꯔ, ꯃꯇꯤꯛ ꯆꯥꯗ꯭ꯔꯕ ꯑꯔꯖꯨꯟ ꯑꯩꯅ ꯕꯤꯗ꯭ꯌꯥ ꯈꯔꯗꯪ ꯍꯩꯖꯔꯤꯕꯁꯦ ꯑꯩ ꯒꯨꯔꯨꯗꯦꯕꯅ ꯊꯧꯖꯥꯜꯒ ꯂꯣꯏꯅꯅ ꯄꯤꯅꯕꯤꯕ ꯉꯥꯛꯇꯅꯤ꯫ ꯒꯨꯔꯨꯒꯤ ꯑꯁꯦꯡꯕ ꯃꯪꯒꯣꯜ ꯑꯥꯁꯤꯔꯕꯥꯗ ꯐꯪꯖꯔꯕ ꯑꯔꯖꯨꯟꯅ ꯁꯃꯥꯟ ꯂꯦꯡꯃꯥꯟꯅꯕ ꯀꯅꯥꯕꯨ ꯀꯤꯅꯤꯡꯉꯥꯏ ꯑꯣꯏꯗꯦ꯫ ꯑꯩ ꯌꯥꯎꯔꯤꯅꯦ ꯎꯠꯇꯣꯔ, ꯅꯪ ꯀꯅꯥꯕꯨꯁꯨ ꯀꯤꯒꯅꯨꯀꯣ꯫ ꯁꯦ, ꯑꯩ ꯔꯣꯠ ꯃꯊꯛꯁꯤꯗ ꯀꯥꯈꯠꯂꯨ꯫ ꯔꯊꯤꯒꯤ ꯐꯝꯐꯝꯗ ꯐꯝꯃꯨ꯫ ꯀꯔꯤꯒꯤꯅꯣ ꯏꯄꯨ? ꯅꯠꯇꯦ, ꯍꯧꯖꯤꯛꯄꯨ ꯂꯥꯟ ꯆꯠꯈꯤꯁꯤ ꯍꯥꯏꯔꯤꯕ꯭ꯔꯣ, ꯏꯄꯨ? ꯌꯨꯕꯔꯥꯖ, ꯐꯝꯗ ꯐꯝꯃꯨ꯫ ꯏꯄꯨ! ꯑꯩꯅ ꯇꯧꯕꯗ ꯌꯦꯡꯉꯨ꯫ ꯏꯄꯨ! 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 ꯒꯪꯒꯥꯅꯟꯗꯟ꯫ ꯑꯆꯥꯔꯖ꯫ ꯌꯦꯡꯕꯤꯌꯨ, ꯇꯥꯝꯅ ꯊꯧꯔꯛꯂꯤꯕ ꯔꯣꯠ ꯑꯁꯦ ꯎꯗꯕꯔꯥ? ꯀꯔꯤꯒꯤ ꯎꯗꯅꯤ? ꯔꯣꯠꯇ ꯊꯦꯠꯂꯤꯕ ꯌꯣꯡ ꯌꯦꯛꯄ ꯐꯤꯔꯥꯟ, ꯑꯉꯧꯕ ꯁꯒꯣꯜ ꯃꯔꯤꯅ ꯆꯤꯡꯂꯤꯕ ꯔꯣꯠ ꯑꯁꯤꯕꯨ ꯁꯇꯚꯥꯍꯟ ꯅꯠꯇ꯭ꯔꯅꯦ, ꯑꯆꯥꯔꯖ? ꯒꯪꯒꯥꯅꯟꯗꯟ, ꯖꯒꯠꯀꯤ ꯃꯄꯨ ꯁ꯭ꯔꯤ ꯍꯔꯤꯅ ꯃꯍꯥꯛ ꯃꯁꯥꯃꯛꯅꯤ ꯈꯟꯕꯤꯗꯨꯅ ꯍꯥꯀꯟꯅꯔꯤꯕ ꯕꯤꯚꯠꯁ ꯗ꯭ꯔꯣꯟ ꯀꯧꯕ ꯑꯩꯒꯤ ꯄꯨꯛꯅꯤꯡ ꯈꯪꯂꯕ, ꯑꯩꯒꯤ ꯏꯍꯨꯠ ꯁꯤꯟꯕ ꯉꯝꯂꯒꯗꯕ ꯗ꯭ꯔꯣꯟ ꯑꯩꯒꯤ ꯊꯃꯣꯏꯒꯤ ꯃꯅꯤ ꯑꯗꯨ ꯅꯠꯇꯕꯔꯅꯦ, ꯒꯪꯒꯥꯅꯟꯗꯟ? ꯑꯆꯥꯔꯖ, ꯃꯥꯡꯈ꯭ꯔꯕ ꯃꯅꯤ ꯑꯃꯨꯛ ꯐꯪꯕꯒꯨꯝ ꯑꯩ ꯊꯃꯣꯏꯁꯦ ꯅꯨꯡꯉꯥꯏꯕꯒꯤ ꯏꯊꯛ ꯐꯥꯎꯔꯛꯂꯦ꯫ ꯆꯍꯤ 13 ꯆꯨꯞ ꯀꯞꯇꯨꯅ ꯈꯥꯡꯂꯛꯄ ꯑꯩꯒꯤ ꯊꯃꯣꯏꯅ ꯃꯀꯥ ꯂꯥꯝꯅ ꯅꯣꯛꯆꯔꯦ꯫ ꯅꯨꯡꯉꯥꯏꯈꯤꯕꯅ ꯍꯛꯆꯥꯡ ꯑꯁꯦ, ꯍꯛꯆꯥꯡ ꯄꯨꯝꯕ ꯇꯨꯖꯨꯡꯂꯦ ꯑꯆꯥꯔꯖ꯫ ꯖꯃꯥꯂꯣꯏ ꯌꯧꯔꯨꯔꯕ ꯏꯆꯥꯅ ꯍꯜꯂꯛꯂꯕ ꯃꯄꯥ ꯑꯣꯏꯕꯒꯤ ꯃꯤꯠꯂꯨꯗ ꯄ꯭ꯔꯦꯝꯒꯤ ꯏꯆꯦꯜ ꯏꯍꯧꯔꯛꯄꯒꯨꯝ ꯒꯪꯒꯥꯅꯟꯗꯣꯟ, ꯗ꯭ꯔꯣꯟ, ꯑꯩꯒꯤ ꯃꯤꯠꯂꯨ ꯅꯥꯄꯣꯝꯗ ꯍꯧꯔꯛꯄ ꯄꯤꯒꯤ ꯏꯔꯥꯁꯦ ꯈꯥꯝꯕ ꯌꯥꯔꯛꯇ꯭ꯔꯦ ꯒꯪꯒꯥꯅꯟꯗꯣꯟ꯫ ꯑꯆꯥꯔꯖ꯫ ꯑꯔꯖꯨꯟꯅꯤꯅ ꯁꯤꯗꯤ꯫ ꯑꯠꯆꯥ, ꯀꯌꯥꯗꯅꯣ ꯂꯩꯁꯦ? ꯀꯣꯏꯆꯦꯟ ꯆꯦꯟꯖꯔꯕ ꯑꯉꯥꯡ ꯎꯠꯇꯣꯔ ꯖꯨꯕꯔꯥꯖꯕꯨ ꯐꯥꯔꯒ ꯔꯊꯀꯤ ꯐꯤꯔꯥꯜ ꯆꯩꯈꯣꯛꯇ ꯄꯨꯟꯁꯤꯟꯕꯤꯈ꯭ꯔꯦꯅꯦ ꯁꯤ꯫ ꯁꯤ꯫ ꯆꯦꯛꯁꯤꯟꯅ ꯇꯥꯎ, ꯀꯧꯔꯣꯕꯀꯤ ꯇꯦꯡꯒꯣꯜ ꯄꯨꯝꯅꯃꯛ꯫ ꯕꯤꯔꯥꯠ ꯃꯍꯥꯔꯥꯖꯒꯤ ꯁꯟꯕꯤ ꯁꯅꯥꯎ ꯄꯨꯝꯅꯃꯛ ꯊꯅꯝꯗ꯭ꯔꯕꯗꯤ ꯑꯃꯠꯇ ꯍꯟꯈꯤꯕ ꯌꯥꯔꯣꯏ꯫ ꯏꯕꯨꯙꯧ ꯒꯨꯔꯨꯗꯦꯕ, ꯇꯣꯜꯂꯕ ꯅꯁꯨ ꯑꯔꯖꯨꯟꯅ ꯄ꯭ꯔꯅꯥꯝ ꯀꯠꯆꯔꯤ ꯒꯨꯔꯨꯗꯦꯕ ꯏꯕꯨꯙꯧ꯫ ꯌꯦꯡꯉꯨ, ꯅꯁꯨꯅ ꯄ꯭ꯔꯅꯥꯝ ꯕꯥꯟ ꯊꯥꯔꯛꯂꯒ ꯑꯩꯈꯣꯏ ꯑꯅꯤꯒꯤ ꯔꯣꯠ ꯃꯃꯥꯡꯗ ꯂꯩꯃꯥꯏꯗ ꯌꯩꯁꯟꯗꯨꯅ ꯂꯩꯔꯤꯕꯁꯤ꯫ ꯑꯆꯥꯔꯖ, ꯑꯩꯈꯣꯏꯁꯨ ꯄ꯭ꯔꯅꯥꯝ ꯍꯟꯕꯤꯈ꯭ꯔꯁꯤ꯫ ꯒꯪꯒꯥꯅꯟꯗꯟ꯫ ꯏꯕꯨꯙꯧ, ꯏꯕꯨꯙꯧ, ꯒꯨꯔꯨꯗꯦꯕ, ꯒꯨꯔꯨꯗꯦꯕ, ꯑꯔꯖꯨꯟꯅ ꯉꯁꯤ ꯂꯥꯟ ꯆꯪꯂꯛꯂꯤꯕ ꯑꯁꯤ ꯂꯣꯠꯄꯒꯤ ꯃꯇꯝ ꯑꯗꯨ ꯁꯨꯔꯕ꯭ꯔꯥ? ꯃꯇꯝ ꯁꯨꯔꯕꯅꯤ, ꯌꯥꯔꯗꯅ ꯊꯣꯔꯛꯂꯤꯕꯅꯤ, ꯗꯨꯔꯖꯣꯙꯟ꯫ ꯑꯔꯖꯨꯟ ꯊꯦꯡꯅꯅꯕ ꯁꯦꯝ ꯁꯥꯎ꯫ ꯌꯥꯔꯕ ꯑꯣꯏꯔꯦ꯫ ꯃꯈꯣꯏꯒꯤ ꯂꯣꯠꯄꯒꯤ ꯃꯇꯝ ꯁꯨꯈ꯭ꯔꯕꯀꯣ꯫ ꯑꯣꯟꯊꯣꯛꯅ ꯊꯥꯖꯗꯅ, ꯆꯦꯛꯁꯤꯟꯅ ꯃꯠꯁ꯭ꯌ ꯂꯩꯕꯥꯛ ꯑꯁꯤꯗ ꯕꯤꯔꯥꯠ ꯅꯤꯡꯊꯧꯒꯤ ꯃꯁꯥꯏꯀꯣꯟꯗ ꯅꯝꯊꯥꯛ ꯇꯧꯗꯨꯅ ꯂꯣꯠꯇꯨꯅ ꯂꯩꯔꯝꯂꯤꯕ꯫ ꯂꯥꯛꯆꯈ꯭ꯔꯦꯗ꯫ ꯑꯔꯖꯨꯟ, ꯏꯙꯧꯒꯤ ꯅꯨꯡꯁꯤꯔꯕ꯫ ꯏꯕꯨꯙꯧ! ꯅꯪꯗꯤ ꯀꯗꯥꯏꯗ ꯀꯩꯗꯧꯕ ꯂꯥꯛꯂꯤꯕ? ꯏꯙꯧꯗ ꯍꯥꯏꯌꯨꯗꯅ꯫ ꯏꯕꯨꯙꯧ! ꯕꯤꯔꯥꯠ ꯃꯍꯥꯔꯥꯖꯒꯤ ꯁꯟꯕꯤ ꯁꯅꯥꯎ ꯃꯌꯥꯝ ꯂꯧꯖꯍꯧꯒꯦ ꯍꯥꯏꯗꯨꯅ ꯂꯥꯛꯆꯕꯅꯦ, ꯏꯕꯨꯙꯧ꯫ ꯅꯁꯥꯅ ꯔꯊꯤꯁꯨ ꯁꯥꯔꯊꯤꯁꯨ ꯑꯣꯏꯗꯨꯅ ꯂꯥꯟ ꯆꯪꯉꯛꯏꯕ꯫ ꯅꯨꯡꯉꯥꯏ꯫ ꯅꯪ ꯉꯝꯖꯔꯒ ꯅꯙꯧꯕꯨ ꯍꯦꯛ ꯇꯨꯍꯜꯂꯝꯃꯨ꯫ ꯑꯗꯨꯒ ꯁꯟꯕꯤ ꯁꯅꯥꯎ ꯃꯌꯥꯝ ꯑꯁꯦ ꯄꯨꯖꯈ꯭ꯔꯣ꯫ ꯃꯇꯝ ꯄꯨꯝꯅꯃꯛꯇ ꯃꯪꯒꯣꯜ ꯑꯣꯏꯌꯨ꯫ ꯏꯕꯦꯝꯃ ꯔꯥꯖꯀꯨꯃꯥꯔꯤ꯫ ꯏꯕꯦꯟ꯫ ꯅꯕꯨꯡ ꯖꯨꯕꯔꯥꯖꯗ ꯄꯣꯠ ꯇꯞꯀꯅꯤ ꯍꯥꯏꯕꯗꯨ ꯀꯔꯤ ꯄꯣꯠꯅꯣ? ꯃꯁꯨ ꯃꯄꯨ ꯄꯨꯜꯂꯤꯉꯩꯗ ꯍꯥꯏꯍꯧꯔꯣꯗꯅ ꯏꯕꯦꯝꯃ꯫ ꯌꯥꯝꯕꯨꯡ ꯖꯨꯕꯔꯥꯖ꯫ ꯀꯔꯤꯅꯣ ꯍꯥꯏꯌꯨ ꯎꯇꯔꯥ꯫ ꯍꯣꯔꯦꯟ ꯂꯥꯟ ꯍꯜꯂꯛꯄꯗꯅꯦ, ꯑꯩꯒꯤ ꯂꯥꯏꯙꯤꯕꯤ ꯁꯥꯅꯅꯕ ꯐꯤ ꯐꯖꯕ ꯄꯨꯕꯤꯔꯛꯎꯀꯣ꯫ ꯏꯆꯟꯒꯤ ꯐꯤ ꯁꯣꯏꯗꯅ ꯄꯨꯔꯛꯀꯅꯤ꯫ ꯏꯕꯨꯙꯧ, ꯅꯁꯨ ꯂꯥꯟ ꯍꯧꯖꯔꯒꯦ ꯏꯕꯨꯙꯧ꯫ ꯍꯧꯖꯔꯣ, ꯍꯧꯖꯔꯣ꯫ ꯍꯦ ꯕꯥꯌꯨꯁꯨꯇ꯭ꯔꯥ, ꯅꯪꯅ ꯀꯧꯔꯣꯞ ꯇꯦꯡꯒꯣꯜꯒꯤ ꯔꯊꯤ ꯑꯃꯗꯤ ꯂꯥꯟꯃꯤ ꯄꯨꯝꯅꯃꯛꯀꯤ ꯐꯤꯖꯦꯠ ꯂꯩꯇꯦꯡ ꯄꯨꯝꯅꯃꯛ ꯃꯨꯜꯂꯒ ꯄꯨꯔꯛꯎ꯫ ꯏꯕꯨꯙꯧ ꯚꯤꯁꯃ, ꯑꯩꯒꯤ ꯒꯨꯔꯨꯗꯦꯕ ꯗ꯭ꯔꯣꯅꯥꯆꯥꯔꯖ, ꯀ꯭ꯔꯤꯄꯥꯆꯥꯔꯖ ꯑꯃꯗꯤ ꯒꯨꯔꯨꯅꯟꯗꯟ ꯑꯁ꯭ꯋꯊꯃꯥ ꯃꯈꯣꯏ ꯃꯔꯤꯒꯤ ꯃꯅꯥꯛꯇ ꯆꯪꯂꯒ ꯌꯥꯝꯕꯨꯡ ꯃꯍꯥꯔꯥꯖ ꯗꯨꯔꯖꯣꯙꯟꯒꯤꯗꯤ ꯃꯐꯤ ꯃꯨꯜꯂꯨꯅꯨ, ꯀ꯭ꯔꯤꯇꯤꯗꯃꯛ ꯀꯛꯂꯒ ꯄꯨꯔꯛꯎ꯫ ꯑꯆꯥꯔꯖ, ꯃꯣꯟ ꯀꯥꯞꯀꯗꯧꯔꯦ꯫ ꯆꯪꯂꯕ ꯌꯥꯝꯕꯨꯡ ꯃꯍꯥꯔꯥꯖ ꯗꯨꯔꯖꯣꯙꯟ, ꯗꯨꯁꯥꯁꯟ, ꯑꯪꯒꯔꯥꯖ ꯀꯔꯅ, ꯀꯧꯔꯕ ꯁꯚꯥ ꯃꯌꯥꯏꯗ ꯎꯁꯤꯠ ꯊꯑꯣꯏꯗꯅ ꯄꯟꯆꯥꯂꯤꯅꯤꯕꯨ ꯃꯐꯤ ꯃꯨꯟ ꯏꯀꯥꯏꯕ ꯄꯤꯈꯤꯕ ꯃꯗꯨꯒꯤ ꯂꯃꯟ꯫ ꯃꯍꯥꯔꯥꯖ ꯗꯨꯔꯖꯣꯙꯟ, ꯅꯪ ꯌꯥꯝꯕꯨꯡ ꯌꯥꯏꯃ ꯚꯤꯝꯁꯦꯟ ꯈꯨꯔꯥꯏ ꯌꯩꯊꯛꯇꯨꯅ ꯍꯥꯠꯀꯅꯤ ꯋꯥꯁꯛꯈꯤꯕꯒꯤꯗꯃꯛ ꯌꯥꯝꯕꯨꯡꯒꯤ ꯋꯥꯁꯛ ꯀꯥꯏꯗꯅꯕ ꯅꯪꯒꯤ ꯀ꯭ꯔꯤꯇꯤꯗꯃꯛ ꯀꯛꯄꯤꯔꯕꯅꯤ꯫ ꯅꯊ꯭ꯋꯥꯏ ꯂꯧꯅꯕꯒꯤ ꯇꯥꯟꯖꯥ ꯐꯪꯅ ꯐꯪꯅ ꯉꯁꯤ ꯅꯪ ꯀꯟꯕꯤꯔꯕꯅꯤ꯫ ꯌꯦꯡꯉꯨ, ꯉꯁꯤꯗꯤ ꯍꯧꯕꯗꯃꯛ ꯉꯥꯏꯔꯤꯕꯅꯤ꯫ ꯑꯩꯅ ꯃꯈꯥ ꯇꯥꯅ ꯄꯤꯔꯛꯀꯗꯕ ꯆꯩꯊꯦꯡ ꯀꯌꯥ ꯈꯥꯡꯕ꯭ꯔꯥ ꯌꯦꯡꯉꯨ꯫ ꯏꯕꯨꯡꯉꯣ, ꯎꯇꯔ ꯖꯨꯕꯔꯥꯖ, ꯂꯥꯟ ꯂꯣꯏꯔꯕꯅꯤꯅ ꯏꯄꯨꯅ ꯐꯤꯔꯥꯜ ꯆꯩꯈꯣꯛꯇꯒꯤ ꯄꯨꯜꯂꯤꯕꯁꯤ ꯊꯥꯗꯣꯛꯄꯤꯔꯒꯦꯁꯦ꯫ ꯒꯨꯔꯨꯗꯦꯕ꯫ ꯁꯤꯅꯤꯗꯣ ꯏꯄꯨꯒꯤ ꯖꯨꯕꯔꯥꯖ ꯂꯥꯟ ꯍꯥꯏꯕꯗꯣ꯫ ꯒꯨꯔꯨꯗꯦꯕ꯫ ꯑꯩꯅ ꯉꯁꯤ ꯇꯧꯔꯤꯕ ꯁꯤꯒꯨꯝꯅ ꯅꯪꯁꯨ ꯉꯝꯅꯅꯕ ꯑꯩꯅ ꯖꯨꯕꯔꯥꯖ ꯅꯪꯕꯨ ꯁꯣꯏꯗꯅ ꯇꯝꯕꯤꯒꯅꯤ꯫ ꯏꯕꯨꯡꯉꯣ, ꯅꯨꯃꯤꯠ ꯂꯩꯊꯈꯤꯒꯗꯧꯔꯦ꯫ ꯅꯃꯥ ꯏꯕꯦꯝꯃ, ꯅꯆꯟ ꯎꯠꯇꯣꯔꯥ, ꯅꯕꯦꯟ ꯁꯩꯔꯦꯟꯗ꯭ꯔꯤꯅꯤꯅ ꯑꯩꯈꯣꯏꯕꯨ ꯉꯥꯏꯗꯨꯅ ꯂꯩꯔꯝꯂꯒꯅꯤ꯫ ꯍꯟꯅꯕ ꯇꯧꯔꯁꯤ꯫ ꯍꯦ ꯒꯨꯔꯨꯗꯦꯕ, ꯎꯠꯇꯣꯔ ꯀꯧꯕ ꯅꯅꯥꯏꯅ ꯃꯃꯤꯡꯇ ꯇꯥꯖꯕꯗ ꯃꯁꯛꯇꯤ ꯈꯪꯗꯅ ꯑꯩꯒꯤ ꯒꯨꯔꯨꯗꯦꯕꯃꯛꯅꯤ ꯈꯟꯖꯗꯨꯅ ꯑꯩꯒꯤ ꯊꯋꯥꯏ ꯍꯛꯆꯥꯡ ꯒꯨꯔꯨꯗꯦꯕꯒꯤ ꯆꯔꯣꯟꯗ ꯀꯠꯆꯈ꯭ꯔꯦ꯫ ꯍꯦ ꯒꯨꯔꯨꯗꯦꯕ, ꯑꯈꯟꯗ ꯃꯟꯗꯂꯥꯀꯥꯔꯪ ꯚ꯭ꯌꯥꯞꯇꯪ ꯌꯦꯅ ꯆꯔꯥꯆꯔꯝ ꯇꯠꯄꯗꯪ ꯗꯔꯁꯤꯇꯪ ꯌꯦꯅ ꯇꯁꯃꯩ ꯁ꯭ꯔꯤ ꯒꯨꯔꯨꯕꯦ ꯅꯃଃ꯫ ꯕꯦꯂꯦꯁꯨ, ꯌꯩꯒꯩꯁꯨ, ꯇꯄꯥꯁꯨ ꯆꯩꯕ꯫ दानेषु यत् पुण्यफलं प्रदिष्टम्। अत्यतीतत् सर्वमिदं विज्ञात्वा योगी परं स्थानमुपैति।